ꯉꯁꯤꯁꯨ ꯃꯍꯧꯁꯥꯒꯨꯝꯅ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯊꯣꯏꯊꯣꯏꯕꯤ꯫ ꯋꯥꯔꯤ ꯑꯁꯤꯒꯤ ꯃꯃꯤꯡꯅ ꯃꯅꯦꯝꯄꯨꯛ ꯐꯕꯤ, ꯃꯃꯧ ꯍꯤꯡꯆꯥꯕꯤ꯫ ꯅꯨꯃꯤꯗꯥꯡ ꯋꯥꯏꯔꯝꯒꯤ ꯃꯇꯝꯅꯤ꯫ ꯀꯨꯁꯨꯝ ꯃꯥꯒꯤ ꯀꯥꯗ ꯍꯤꯞꯇꯨꯅ ꯂꯩ꯫ ꯀꯨꯁꯨꯝꯒꯤ ꯃꯄꯨꯔꯣꯏꯕ ꯅꯣꯡꯂꯩ ꯁꯥꯇꯤꯟ ꯁꯦꯒꯥꯏꯕ ꯑꯗꯨ ꯀꯟꯅ ꯁꯦꯝꯂꯤ꯫ ꯇꯟꯖꯥ ꯑꯁꯤ ꯅꯣꯡꯁꯨ ꯀꯟꯅ ꯇꯥꯔꯤ꯫ ꯑꯗꯨꯅ ꯀꯨꯁꯨꯝꯗꯤ ꯍꯧꯒꯠꯄ ꯇꯟꯗꯨꯅ ꯃꯁꯥ ꯅꯨꯡꯉꯥꯏꯇꯕ ꯁꯥꯔꯒ ꯍꯥꯏꯔꯛꯏ, "ꯑꯩ ꯀꯣꯛꯁꯦ ꯌꯥꯝꯅ ꯆꯤꯛꯑꯦ ꯉꯁꯤꯗꯤ꯫ ꯉꯁꯥꯏ ꯅꯨꯡꯁꯥ ꯃꯔꯛꯇ ꯐꯤ ꯃꯌꯥꯝ ꯑꯃ ꯁꯨꯔꯨꯕꯅꯦ꯫ ꯑꯗꯨꯅ ꯀꯣꯛꯁꯤꯗꯤ ꯄꯨꯕ ꯉꯝꯗꯈꯩ ꯆꯤꯛꯂꯦ꯫ ꯆꯥꯛꯇꯣ ꯈꯔ ꯊꯣꯡꯗꯣꯛꯄꯤꯌꯨꯔꯣ?" "ꯍꯩꯃꯥ, ꯐꯤꯗꯨꯕꯨ ꯅꯪꯗꯤ ꯀꯔꯤꯒꯤ ꯑꯗꯨꯛ ꯌꯥꯝꯅ ꯁꯨꯔꯤꯅꯣ? ꯅꯪꯕꯨ ꯑꯩꯈꯣꯏ ꯏꯕꯦꯝꯃꯗ ꯈꯔ ꯃꯇꯦꯡ ꯄꯥꯡꯍꯜꯂꯨ ꯌꯥꯗ꯭ꯔꯣ?" "ꯀꯥꯏꯗꯩꯅꯣ, ꯀꯥꯏꯗꯩꯅꯣ? ꯑꯩꯅ ꯄꯥꯈꯣꯟ ꯑꯃꯇꯪ ꯍꯥꯏꯔꯨꯕꯗ ꯅꯪꯒꯤ ꯏꯃꯥ ꯁꯥꯕꯤꯁꯤꯅ ꯃꯆꯥꯅꯨꯄꯤꯗ ꯊꯧꯗꯥꯏ ꯍꯥꯏꯗꯅ ꯁꯥ ꯂꯥꯟ ꯁꯥꯟꯅꯅꯤ꯫ ꯀꯤꯖꯩ, ꯀꯤꯖꯩ꯫" "ꯃꯣꯏꯅ ꯀꯩꯗꯧ ꯉꯝꯗꯣꯏꯅꯣ ꯅꯉꯣꯟꯗ? ꯑꯩ ꯂꯩꯁꯤꯗꯤ꯫ ꯅꯨꯡꯁꯤ ꯆꯥꯟꯅꯅ ꯂꯩꯃꯤꯟꯅꯕ ꯌꯥꯔꯣꯏꯗꯕ ꯑꯣꯏꯔꯒꯗꯤ ꯑꯩ ꯇꯧꯒꯦ꯫" ꯀꯨꯁꯨꯝꯅ, "ꯏꯃꯥ ꯏꯄꯦꯝꯃ, ꯏꯃꯥ ꯏꯄꯦꯝꯃ, ꯋꯥꯒꯁꯦ ꯍꯥꯏꯔꯨꯕꯒꯤ ꯏꯇꯤꯛꯀ ꯂꯩꯖꯗꯦꯀꯣ ꯑꯩ꯫ ꯀꯅꯥꯅ ꯍꯥꯏ ꯍꯥꯏꯗꯅ ꯁꯝꯒꯁꯦ ꯂꯣꯏꯅ ꯐꯣꯏꯕꯤꯈꯤꯗꯧꯔꯤꯕꯅꯤ ꯅꯃꯥ ꯑꯇꯣꯝꯕꯤꯁꯤꯅ꯫ ꯆꯥꯛꯇꯣ ꯊꯣꯡꯗꯣꯛꯄꯤꯔꯨꯔꯣ, ꯆꯥꯛ ꯌꯥꯝ ꯂꯥꯝꯃꯦ꯫ ꯑꯗꯨꯒ ꯍꯣꯔꯦꯟ ꯆꯥꯛ ꯊꯣꯡꯕ ꯂꯣꯏꯔꯒ ꯑꯩꯈꯣꯏꯒꯤ ꯀꯥꯗ ꯑꯣꯏꯅ ꯄꯨꯁꯤꯟꯕꯤꯔꯛꯑꯣ꯫ ꯑꯩ ꯆꯥꯛꯈꯨꯝꯗ ꯊꯣꯛꯂꯛꯄꯗꯣ ꯇꯜꯂꯦ꯫ ꯆꯥꯔꯝ ꯊꯛꯑꯝꯃꯒ ꯀꯣꯟ ꯐꯦꯡꯕ ꯌꯥꯎꯋꯦꯒ ꯌꯥꯎꯗꯦꯒ ꯇꯧꯕꯗꯣ ꯌꯥꯝ ꯍꯩꯅꯗꯦꯕ꯫" "ꯍꯣꯏ, ꯍꯣꯏ, ꯐꯖꯅ ꯄꯣꯊꯥꯔꯣ꯫ ꯁꯦ, ꯀꯣꯛꯀꯅꯦ ꯆꯤꯛꯄ ꯌꯥꯄꯣꯟꯇꯦ꯫" "ꯆꯥꯛꯇꯣ ꯅꯆꯟꯅꯨꯄꯤꯗꯒ ꯍꯥꯏꯔꯨꯔꯅꯨꯀꯣ꯫ ꯃꯥꯗꯤ ꯆꯥꯛ ꯏꯁꯤꯡ ꯊꯣꯡꯕ ꯀꯌꯥ ꯍꯩꯇꯦ꯫ ꯑꯗꯒꯤ ꯑꯉꯥꯡꯁꯦ ꯋꯥꯁꯨ ꯋꯥꯅꯦꯕ꯫ ꯑꯩꯗꯤ ꯏꯆꯟꯅꯨꯄꯤꯁꯦ ꯌꯥꯝꯅ ꯅꯨꯡꯁꯤꯖꯩ꯫ ꯍꯌꯦꯡ ꯋꯥ ꯑꯩ ꯃꯌꯨꯝ ꯄꯥꯜꯂꯕꯁꯨ ꯑꯋꯨꯟꯄꯣꯠꯇꯤ ꯑꯩꯅ ꯂꯣꯏꯅ ꯁꯤꯟꯗꯣꯔꯤꯕꯅꯤ꯫" "ꯑꯣ, ꯐꯔꯦ, ꯐꯔꯦ, ꯑꯩ ꯊꯣꯡꯉꯒꯦꯁꯦ꯫ ꯅꯪꯅ ꯅꯆꯟ ꯅꯨꯡꯁꯤꯖꯕꯁꯤꯗꯤ꯫ ꯑꯗꯨꯕꯨꯗꯤ ꯑꯩꯅꯤꯗꯅ, ꯅꯨꯄꯤ ꯑꯐꯕ ꯂꯧꯕ ꯁꯤꯡꯈ꯭ꯔꯕ ꯅꯣꯡꯂꯩꯅꯤꯗꯅ꯫" ꯀꯨꯁꯨꯝ ꯃꯥꯒꯤ ꯅꯨꯄꯥ ꯅꯣꯡꯂꯩꯅ ꯍꯦꯛ ꯊꯣꯛꯈꯤꯕꯒ ꯍꯥꯏꯔꯛꯏ, "ꯃꯆꯟꯅꯨꯄꯤꯁꯦ ꯑꯩꯅ ꯅꯨꯡꯁꯤꯕ ꯁꯥꯕꯁꯤꯗ ꯊꯥꯖꯔꯤꯕ ꯏꯋꯥꯁꯦ꯫ ꯅꯨꯡꯁꯤꯈ꯭ꯔꯦꯗꯀꯣ ꯑꯩꯒꯤ ꯏꯋꯥꯁꯦ꯫ ꯑꯗꯨꯕꯨꯗꯤ ꯀꯨꯁꯨꯝ ꯑꯩꯅꯤꯗꯅ, ꯑꯩꯅ ꯍꯥꯏꯕ ꯌꯥꯅꯤ, ꯈꯨꯗꯣꯝꯕꯤꯁꯤꯗ ꯎꯔꯨ ꯎꯔꯨ ꯎꯪꯈꯥꯏꯕ ꯌꯥꯅꯤ ꯈꯪꯗꯅ ꯑꯩꯁꯨ ꯂꯩꯔꯛꯏꯅꯤꯗꯅ꯫ ꯅꯨꯡꯉꯥꯏꯔꯦ, ꯏꯈꯨꯠ ꯆꯥꯕ ꯏꯋꯥ ꯐꯪꯖꯕꯁꯦ꯫ ꯃꯆꯟꯅꯨꯄꯤꯅꯦꯅ ꯊꯤꯅ ꯊꯤꯔꯤꯕ, ꯀꯨꯆꯨꯃꯛꯅ ꯃꯨꯔꯤꯕ꯫ ꯃꯥꯅ ꯄꯥꯏꯕ ꯄꯣꯠꯀ ꯑꯩ ꯆꯥꯖꯅꯤꯡꯗꯦ꯫ ꯇꯨꯀꯠꯆꯕꯅ꯫ ꯏꯇꯦꯡ ꯄꯥꯡꯕꯤꯕ ꯀꯥꯏꯗꯣ ꯐꯪꯖꯗ꯭ꯔꯦ, ꯐꯪꯖꯗ꯭ꯔꯦ ꯑꯩꯈꯣꯏꯗꯤ꯫ ꯏꯆꯟ ꯂꯥꯏ ꯊꯥꯎꯃꯩ ꯀꯠꯅꯕ ꯍꯣꯠꯅꯔꯤ꯫ ꯏꯆꯟꯒꯤ ꯃꯃꯥ ꯆꯥꯎꯕꯤ ꯃꯥꯡꯒꯣꯜꯗꯨꯗ ꯂꯦꯞꯇꯨꯅ ꯂꯩ꯫ ꯏꯕꯦꯝꯃ, ꯋꯥꯏꯗꯣ ꯌꯥꯝ ꯄꯥꯛꯅ ꯇꯩꯔꯨꯔꯅꯨ꯫ ꯅꯣꯡꯁꯨ ꯇꯥꯕꯅꯤꯅ ꯈꯔ ꯄꯤꯛꯅ ꯍꯦꯛ ꯇꯩꯔꯣ꯫ ꯍꯣꯏ, ꯏꯃꯥ꯫ ꯇꯥꯂꯛ ꯑꯁꯤꯗ ꯀꯨꯁꯨꯝꯒꯤ ꯃꯃꯥ ꯀꯕꯣꯛꯂꯩ ꯍꯣꯕꯦ ꯍꯣꯕꯦ ꯂꯥꯛꯏ꯫ ꯆꯥꯎꯕꯤꯅ, "ꯏꯕꯦꯝꯃ, ꯑꯁꯤꯕꯨ ꯀꯕꯣꯛꯂꯩ ꯅꯠꯇ꯭ꯔꯅꯦ? ꯁꯟꯙ꯭ꯌꯥ ꯃꯇꯝ ꯑꯁꯤꯗ ꯅꯣꯡꯁꯨ ꯇꯥꯔꯤ, ꯀꯩꯗꯧꯔꯕꯖꯥꯠꯅꯣꯅꯦ?" "ꯀꯩꯝꯇ ꯑꯔꯨꯕ ꯊꯕꯛ ꯂꯩꯔꯝꯃꯣꯏ꯫ ꯅꯨꯡꯗꯥꯡꯋꯥꯏꯔꯝ ꯌꯧꯔꯕꯗꯤ ꯃꯆꯥꯅꯨꯄꯤꯒꯤ ꯅꯥꯛꯇ ꯂꯥꯛꯄ ꯍꯥꯏꯕꯁꯦ ꯏꯅꯦ ꯀꯕꯣꯛꯂꯩꯒꯤ ꯍꯧꯅꯁꯥꯅꯤ꯫ ꯇꯨꯃꯤꯟ ꯂꯩꯌꯨꯅꯦꯍꯦ, ꯇꯥꯅꯤꯅꯦ꯫ ꯀꯕꯣꯛꯂꯩ, ꯆꯪꯉꯣ, ꯆꯪꯉꯣ꯫ ꯅꯣꯡꯂꯛꯁꯤꯗ ꯂꯣꯏꯅ ꯆꯣꯠꯂꯤꯅꯦ ꯅꯪꯕꯣ꯫" ꯀꯕꯣꯛꯂꯩ ꯃꯥꯡꯒꯣꯜꯗ ꯄꯔꯞ ꯄꯔꯞ ꯆꯦꯟꯈꯠꯂꯛꯇꯨꯅ, "ꯌꯥꯔꯅꯤ ꯏꯅꯝꯃ, ꯑꯩꯗꯣ ꯁꯣꯝꯗ ꯑꯔꯨꯕ ꯊꯕꯛ ꯂꯩꯗꯅ ꯏꯆꯥꯒꯤꯗ ꯂꯥꯛꯂꯤꯕꯅꯤ꯫ ꯏꯆꯟ, ꯅꯪꯗꯤ ꯂꯥꯏ ꯈꯨꯔꯨꯝꯗꯣꯏꯔꯣ? ꯈꯨꯔꯨꯝꯃꯣ, ꯈꯨꯔꯨꯝꯃꯣ꯫ ꯅꯅꯝꯃꯇ ꯉꯥꯏꯔꯨꯅꯨ, ꯃꯥꯗꯤ ꯃꯁꯥ ꯌꯥꯝ ꯁꯣꯟꯖꯕꯅꯤ꯫ ꯁꯦ, ꯁꯦ, ꯐꯗꯤꯁꯤꯅ ꯈꯔ ꯇꯩꯊꯣꯛꯎ꯫" ꯀꯕꯣꯛꯂꯩ ꯑꯗꯨ ꯁꯛ ꯇꯥꯈꯠꯅ ꯍꯥꯏꯔꯛꯂꯝꯃꯤ꯫ "ꯌꯥꯔꯅꯤ, ꯌꯥꯔꯅꯤ ꯏꯅꯝꯃ꯫ ꯀꯩꯁꯨ ꯆꯣꯠꯇꯦ꯫" ꯑꯁꯤ ꯍꯥꯏꯔꯝꯂꯒ ꯃꯆꯥꯅꯨꯄꯤꯒꯤ ꯀꯥꯗ ꯐꯠ ꯆꯪꯈꯤ꯫ "ꯌꯥꯔꯦ, ꯂꯥꯏ ꯈꯨꯔꯨꯝꯐꯝꯒ ꯈꯪꯗꯦ꯫ ꯂꯥꯛꯑꯣ, ꯆꯥꯛ ꯊꯣꯡꯂꯨꯔꯁꯤ, ꯏꯃꯥ꯫" ꯑꯁꯨꯝꯅ ꯏꯆꯟ ꯑꯃꯗꯤ ꯆꯥꯎꯕꯤ ꯏꯃꯨꯡꯗ ꯆꯪꯃꯤꯟꯅꯔꯛꯏ꯫ ꯅꯣꯡꯂꯩ ꯆꯥꯛꯇꯨ ꯊꯣꯡꯗꯨꯅ ꯂꯩꯔꯝꯃꯤ꯫ ꯆꯥꯛꯈꯨꯝ ꯑꯗꯨꯁꯨ ꯄꯨꯝꯆꯥꯏ ꯍꯦꯛ ꯆꯥꯏꯈꯩ ꯂꯩꯔꯝꯃꯤ꯫ "ꯏꯕꯨꯡꯉꯣ, ꯅꯪꯕꯨ ꯆꯥꯛ ꯂꯥꯝꯂꯕ꯭ꯔꯣ? ꯏꯃꯥꯅ ꯊꯣꯡꯒꯦ ꯇꯧꯔꯒ꯫" "ꯀꯨꯁꯨꯝꯁꯦ ꯃꯁꯥ ꯉꯝꯗꯦ, ꯑꯗꯨꯒꯤ ꯉꯟꯇꯥꯅ ꯄꯤꯖꯒꯦꯅ ꯊꯣꯡꯕꯅꯤ꯫" ꯏꯆꯟꯗꯤ ꯈꯪꯉꯤ, ꯃꯥꯅ ꯊꯣꯡꯕ ꯊꯥꯛꯄ ꯃꯅꯝꯃ ꯀꯨꯁꯨꯝꯅ ꯆꯥꯅꯤꯡꯗꯦ, ꯇꯨꯀꯠꯆꯩ ꯍꯥꯏꯕ꯫ ꯄꯥꯈꯪ ꯑꯣꯏꯔꯤꯉꯩ ꯅꯣꯡꯃꯇ ꯆꯥꯛ ꯊꯣꯡꯈꯤꯗꯕ ꯃꯕꯨꯡ ꯑꯗꯣ ꯃꯅꯝꯃꯅ ꯅꯝꯗꯅ ꯊꯣꯡꯍꯜꯂꯤꯕꯅꯤ ꯈꯪꯉꯤ꯫ ꯑꯗꯨꯅ ꯊꯣꯡꯂꯤ ꯊꯥꯛꯂꯤꯕꯁꯤꯡ ꯑꯗꯨꯗ ꯄꯥꯏꯔꯨꯗꯦ꯫ ꯆꯥꯏꯔꯤꯕꯁꯤꯡ ꯑꯗꯨ ꯇꯥꯁꯤꯟꯕ ꯍꯧꯔꯛꯏ꯫ "ꯏꯆꯟ, ꯅꯪꯅ ꯈꯔ ꯇꯥꯁꯤꯜꯂꯣꯀꯣ꯫" ꯆꯥꯎꯕꯤꯅ, "ꯍꯣꯏ, ꯍꯣꯏ, ꯅꯆꯟꯅ ꯇꯥꯁꯤꯟꯖꯔꯛꯑꯁꯅꯤ꯫" ꯅꯣꯡꯂꯩ ꯆꯥꯛ ꯊꯣꯡꯕ ꯂꯣꯏꯔꯗꯨꯅ ꯆꯥꯛꯇꯨ ꯊꯤꯗꯣꯛꯏ꯫ ꯊꯤꯔꯤꯕ ꯑꯗꯨꯁꯨ ꯃꯣꯏ ꯑꯅꯤꯈꯛꯀꯤꯅꯤ꯫ ꯑꯗꯨꯒ ꯆꯥꯛꯂꯨꯛ ꯑꯅꯤꯗꯨ ꯂꯧꯈꯠꯇꯨꯅ ꯍꯥꯏꯔꯛꯏ, "ꯏꯃꯥ, ꯀꯨꯁꯨꯝꯗꯤ ꯊꯣꯛꯂꯛꯄ ꯉꯝꯃꯔꯣꯏ꯫ ꯑꯗꯨꯅ ꯆꯥꯃꯤꯟꯅꯔꯨꯔꯒꯦ꯫ ꯅꯣꯏꯁꯨ ꯆꯥꯛꯇꯣ ꯆꯥꯊꯣꯛꯑꯗꯨꯅ ꯊꯤꯔꯒ꯫" "ꯏꯃꯥ, ꯑꯩꯈꯣꯏ ꯑꯅꯤꯒꯤꯁꯨ ꯊꯤꯔꯣꯔꯥ?" "ꯄꯨꯁꯜꯂꯣ, ꯄꯨꯁꯜꯂꯣ꯫ ꯏꯕꯦꯝꯃ, ꯆꯥꯛꯇꯣ ꯊꯤꯗꯣꯛꯑ ꯆꯥꯔꯁꯤ ꯏꯕꯥꯅꯤꯁꯨ꯫ ꯅꯄꯥꯗꯨꯗ ꯍꯜꯂꯛꯑꯕꯗꯤ ꯅꯨꯡꯉꯥꯏꯗꯧꯅꯤ꯫ ꯅꯄꯥ ꯂꯩꯇꯕꯁꯦ ꯏꯍꯥꯡ ꯍꯦꯛ ꯍꯥꯡꯉꯤ꯫" ꯑꯁꯨꯝꯅ ꯆꯥꯛ ꯏꯁꯤꯡ ꯆꯥꯗꯨꯅ ꯃꯃꯥ ꯃꯆꯥ ꯑꯗꯣ ꯀꯣꯟ ꯐꯦꯡꯂꯤ꯫ ꯀꯨꯁꯨꯝꯅ ꯃꯥꯒꯤ ꯅꯨꯄꯥꯗ ꯍꯥꯏꯔꯛꯏ, "ꯀꯣꯟꯁꯦ ꯏꯆꯟꯈꯣꯏꯅ ꯐꯦꯡꯂꯤꯉꯩꯗ ꯌꯥꯎꯍꯜꯂꯨꯔꯣ꯫ ꯋꯥꯔꯁꯨ ꯋꯥꯅ ꯅꯅꯝꯃ ꯃꯁꯥ ꯉꯝꯗꯕꯩꯅꯤ ꯐꯖꯅ ꯍꯥꯏꯕꯤꯔꯝꯃꯨꯀꯣ꯫" "ꯍꯣꯏ, ꯍꯣꯏ, ꯍꯥꯏꯒꯦ꯫" ꯅꯣꯡꯂꯩ ꯀꯣꯟꯁꯤꯡ ꯑꯗꯨ ꯏꯆꯟꯗ ꯐꯦꯡꯍꯟꯅꯕ ꯄꯨꯊꯣꯔꯛꯏ꯫ "ꯑꯩ ꯅꯨꯄꯤꯁꯦ ꯌꯥꯝ ꯈꯟꯖꯕꯅꯦ ꯏꯃꯨꯡꯁꯤꯒꯤꯗꯃꯛꯇ꯫ ꯑꯗꯨꯕꯨ ꯏꯆꯟꯁꯨ ꯉꯥꯏ, ꯏꯃꯥꯁꯨ ꯉꯥꯏ, ꯑꯩ ꯅꯨꯄꯤꯁꯤꯗ ꯀꯧꯅꯤꯡꯒꯨꯝ ꯀꯧꯅꯤꯡꯗꯒꯨꯝ ꯌꯥꯝ ꯐꯠꯇꯕꯖꯥꯠꯅꯤ꯫ ꯏꯆꯟ, ꯀꯣꯟꯁꯦ ꯈꯔ ꯌꯥꯎꯊꯣꯛꯑꯣ꯫" ꯏꯆꯟꯗꯤ ꯈꯨꯝꯗꯦ꯫ ꯆꯥꯎꯕꯤꯅ, "ꯍꯣ ꯍꯣ, ꯊꯝꯃꯣ, ꯊꯝꯃꯣ ꯁꯤꯗ꯫ ꯃꯧꯕꯨ ꯃꯁꯥ ꯈꯔ ꯅꯨꯡꯉꯥꯏꯍꯧꯔꯕ꯭ꯔꯣ?" "ꯈꯪꯗꯦꯗ, ꯃꯁꯥ ꯉꯝꯗꯦꯗꯤ ꯍꯥꯏ, ꯆꯥꯛꯇꯤ ꯐꯅ ꯌꯥꯝ ꯆꯥꯈ꯭ꯔꯦ꯫" ꯀꯨꯁꯨꯝꯅ ꯃꯥꯒꯤ ꯃꯃꯥ ꯀꯕꯣꯛꯂꯩꯗ ꯍꯥꯏꯔꯛꯏ, "ꯀꯣꯟ ꯈꯤꯇꯪ ꯐꯦꯡꯕ ꯐꯥꯎꯕ ꯀꯥꯟꯅꯗ꯭ꯔꯗꯤ ꯃꯣꯏ ꯃꯃꯥ ꯃꯆꯥ ꯌꯨꯝꯁꯤꯗ ꯂꯩꯕꯒꯤ ꯀꯩ ꯀꯥꯟꯅꯔꯤꯒꯦ? ꯏꯃꯥ, ꯍꯦꯟꯖꯥꯡꯗꯨꯕꯨ ꯍꯥꯎꯇꯕ꯭ꯔꯣ?" "ꯏꯕꯨꯡꯉꯣꯅ ꯊꯣꯡꯂꯤꯕ ꯅꯠꯇ꯭ꯔꯣ? ꯍꯥꯎꯏ, ꯍꯥꯎꯏ꯫ ꯑꯩ ꯂꯥꯛꯄꯗꯅꯦ, ꯅꯣꯏꯒꯤ ꯑꯅꯤꯗꯨꯅꯗꯤ ꯊꯣꯡꯍꯜꯂꯝꯒꯅꯨꯀꯣ꯫" "ꯀꯗꯥꯏ? ꯅꯨꯄꯥ ꯆꯪꯂꯛꯇ꯭ꯔꯤꯉꯩꯗ ꯁꯦꯜꯗꯣ ꯐꯠ ꯄꯤꯔꯛꯑꯣꯅꯦ ꯅꯪꯕꯣ꯫ ꯃꯊꯪꯗꯅꯅꯦ, ꯁꯅꯥ ꯑꯃꯨꯛ ꯁꯥꯁꯤ꯫ ꯏꯃꯥꯗꯤ ꯑꯍꯜ ꯑꯣꯏꯁꯤꯜꯂꯛꯑꯕꯅꯤꯅ ꯁꯅꯥꯗꯣ ꯁꯤꯗꯕ ꯌꯥꯗꯦ꯫ ꯏꯈꯨꯠ ꯆꯥꯕ ꯏꯌꯥ ꯅꯨꯄꯥ ꯐꯪꯖꯕ ꯍꯥꯏꯁꯦ ꯅꯨꯡꯉꯥꯏꯈ꯭ꯔꯦ, ꯅꯨꯡꯉꯥꯏꯈ꯭ꯔꯦ꯫ ꯐꯪꯗꯕ ꯅꯣꯏꯅꯗꯤ ꯈꯪꯂꯣꯏꯀꯣ꯫" "ꯏꯃꯥ, ꯁꯦ, ꯁꯦꯜꯁꯦ ꯄꯥꯏꯁꯤꯜꯂꯨ꯫" ꯀꯕꯣꯛꯂꯩ ꯐꯤꯁꯤꯗ ꯁꯦꯜꯗꯨ ꯀꯤꯁꯤꯜꯂꯤ꯫ ꯏꯆꯟꯅ, "ꯏꯃꯥ, ꯀꯣꯟ ꯐꯦꯡꯕ ꯂꯣꯏꯔꯕꯅꯤꯅ ꯏꯃꯨꯡꯗ ꯆꯪꯂꯁꯤ꯫" "ꯍꯣꯏ, ꯍꯣꯏ, ꯂꯥꯛꯑꯣ, ꯂꯥꯛꯑꯣ꯫ ꯊꯥꯎꯃꯩꯁꯤꯁꯨ ꯅꯨꯡꯁꯤꯠꯁꯤꯅ ꯃꯨꯠꯀꯦ ꯃꯨꯠꯀꯦ ꯇꯧꯔꯦ ꯉꯁꯥꯏꯗꯒꯤ꯫" ꯅꯣꯡꯂꯩ ꯃꯥꯒꯤ ꯅꯨꯄꯤꯅ ꯇꯧꯔꯤꯕ ꯑꯗꯨ ꯈꯪꯖꯕ ꯅꯠꯇꯦ꯫ ꯑꯗꯨꯅ ꯃꯅꯦꯝꯕꯣꯛ ꯀꯕꯣꯛꯂꯩꯗ ꯍꯥꯏꯔꯛꯏ, "ꯏꯃꯥ, ꯌꯨꯝꯒꯤ ꯁꯦꯜ ꯆꯤꯜꯂꯕꯁꯨ ꯑꯩꯉꯣꯟꯗ ꯍꯦꯛꯇ ꯍꯥꯏꯕꯤꯔꯛꯑꯣ꯫ ꯏꯃꯥꯁꯨ ꯌꯨꯝꯁꯤꯗ ꯄꯨꯟꯅ ꯂꯩꯃꯤꯟꯅꯔꯕꯗꯤ ꯅꯨꯡꯉꯥꯏꯒꯗꯧꯅꯤ꯫" "ꯍꯣꯏꯅꯦ, ꯑꯩꯁꯨ ꯈꯜꯂꯝꯃꯤꯕꯅꯤ꯫ ꯂꯩꯒꯦ, ꯂꯩꯒꯦ꯫ ꯏꯆꯥꯒꯤꯗ ꯂꯩꯊꯣꯛꯁꯨ ꯉꯥꯏ ꯀꯩꯅꯣ꯫ ꯏꯃꯥ ꯂꯩꯔꯗꯤ ꯑꯩꯒꯤ ꯆꯥꯅꯤꯡ ꯊꯛꯅꯤꯡꯕ ꯂꯣꯏꯅ ꯊꯨꯡꯂꯅꯤ꯫ ꯅꯃꯧ ꯅꯨꯄꯤ ꯑꯍꯩꯁꯥꯕꯤꯗꯨꯒꯤ ꯃꯅꯥꯛꯇ ꯂꯩꯗꯨ ꯁꯔꯨꯛꯄꯨꯗꯤꯅꯦ, ꯑꯩꯒꯤ ꯑꯁꯤꯗ ꯅꯨꯡꯉꯥꯏꯅ ꯂꯩꯊꯣꯛꯁꯤ꯫" ꯑꯁꯨꯝꯅ ꯍꯔꯥꯎ ꯍꯔꯥꯎ ꯅꯣꯛ ꯅꯣꯛꯇꯅ ꯋꯥꯔꯤ ꯁꯥꯟꯅꯔꯤ꯫ ꯅꯣꯡꯉꯥꯜꯂꯛꯄ ꯃꯇꯝꯅꯤ꯫ ꯀꯕꯣꯛꯂꯩ ꯉꯟꯇꯥ ꯍꯧꯒꯠꯇꯨꯅ ꯍꯥꯏꯔꯛꯏ, "ꯏꯕꯦꯝꯃ ꯀꯨꯁꯨꯝ, ꯇꯨꯝꯍꯧꯈꯣ, ꯇꯨꯝꯍꯧꯈꯣ꯫ ꯏꯃꯥꯗꯤ ꯆꯠꯂꯒꯦ꯫ ꯍꯣꯔꯦꯟ ꯑꯃꯨꯛ ꯂꯥꯛꯀꯦ꯫ ꯅꯣꯏꯒꯤ ꯑꯅꯤꯗꯨ ꯎꯗ꯭ꯔꯤꯉꯩꯗ ꯏꯃꯥ ꯆꯠꯂꯦ, ꯏꯃꯥ ꯆꯠꯂꯦ꯫" ꯏꯆꯟꯁꯨ ꯍꯧꯒꯠꯂꯛꯂꯦ꯫ ꯏꯃꯨꯡ ꯃꯅꯨꯡ ꯇꯥꯁꯤꯜꯂꯤ꯫ ꯆꯥꯎꯕꯤꯁꯨ ꯂꯥꯏ ꯊꯥꯎꯃꯩ ꯊꯥꯟꯕ ꯂꯣꯏꯔꯗꯨꯅ ꯏꯁꯤꯡ ꯃꯥꯏꯁꯤꯡ ꯍꯣꯜꯂꯤ꯫ ꯑꯗꯨꯕꯨ ꯀꯨꯁꯨꯝꯒ ꯅꯣꯡꯂꯩꯒꯗꯤ ꯍꯧꯒꯠꯂꯛꯇ꯭ꯔꯤ꯫ ꯉꯥꯏꯍꯥꯛ ꯂꯩꯔꯕ ꯇꯨꯡꯗ ꯀꯨꯁꯨꯝꯗꯨ ꯃꯁꯝ ꯃꯅꯥ ꯏꯐꯥ ꯐꯥꯅ ꯍꯧꯒꯠꯂꯛꯏ꯫ ꯀꯨꯁꯨꯝꯅ ꯁꯥꯎꯔꯞ ꯇꯧꯅ ꯍꯥꯏꯔꯛꯂꯝꯃꯤ, "ꯀꯩꯅꯣ? ꯑꯌꯨꯛ ꯉꯟꯇꯥ ꯑꯁꯤꯗ ꯁꯨꯃꯥꯡꯗ ꯏꯁꯤꯡ ꯍꯩꯗꯣꯛꯑꯒ ꯇꯧꯔꯝꯃꯤꯁꯤꯅ? ꯁꯤꯁꯨꯅꯦ, ꯑꯩꯅ ꯋꯥꯏ ꯑꯃꯨꯛ ꯇꯩꯗꯣꯏꯅꯦꯕ꯫ ꯀꯨꯁꯨꯝ ꯑꯩꯒꯤ ꯊꯕꯛꯁꯦ ꯋꯥꯠꯄ ꯀꯧꯕ ꯂꯩꯇꯦꯗꯀꯣ꯫ ꯑꯃ ꯅꯠꯇ꯭ꯔꯒ ꯑꯃ ꯑꯗꯨꯝ ꯁꯤꯜꯂꯛꯑꯗꯧꯅꯤ꯫" ꯏꯆꯟ ꯁꯥꯎꯅꯤꯡꯂꯕꯁꯨ ꯀꯔꯤ ꯑꯃꯠꯇ ꯍꯥꯏꯔꯝꯗꯦ꯫ "ꯁꯛꯇꯥꯁꯤꯒ, ꯊꯦꯡꯂꯤꯈꯩ ꯍꯧꯒꯠꯂꯛꯑꯒ ꯏꯃꯥꯅ ꯏꯁꯤꯡ ꯍꯣꯟꯕꯤꯔꯤꯁꯦ ꯃꯔꯥꯏꯕꯛ ꯐꯩꯌꯦꯗꯤ ꯍꯥꯏꯅꯤꯡꯗꯦꯅꯦ꯫ ꯏꯅꯝꯃꯅꯤ ꯀꯥꯏꯅ ꯅꯨꯡꯁꯤꯐꯝ ꯈꯪꯗꯦꯍꯦ꯫" ꯆꯥꯎꯕꯤ ꯏꯁꯤꯡ ꯕꯥꯇꯤꯜ ꯑꯅꯤ ꯌꯥꯟꯗꯨꯅ ꯀꯣꯟꯊꯣꯡꯂꯣꯝꯗꯒꯤ ꯆꯪꯂꯛꯏ꯫ "ꯏꯁꯤꯡꯗꯣ ꯂꯣꯏꯅ ꯍꯩꯗꯣꯛꯂꯦꯅꯦ꯫ ꯁꯅꯥꯕꯨꯟꯗ ꯍꯣꯜꯂꯗꯤ ꯐꯗꯧꯅꯤ꯫" ꯑꯁꯤ ꯍꯥꯏꯔꯒ ꯀꯨꯁꯨꯝ ꯏꯃꯨꯡꯗ ꯐꯠ ꯆꯪꯈꯤ꯫ "ꯊꯤꯗ, ꯃꯁꯤꯒꯤ ꯅꯨꯄꯤꯁꯤꯗꯤ꯫ ꯏꯃꯥ ꯑꯗꯨ ꯑꯗꯥ ꯍꯥꯏꯗꯦꯅꯦ꯫ ꯑꯩꯒꯤ ꯃꯤꯡꯁꯦ ꯀꯧꯅꯤꯡꯒꯨꯝ ꯀꯧꯅꯤꯡꯗꯒꯨꯝ꯫ ꯍꯥ, ꯈꯪꯗ꯭ꯔꯦꯗ ꯇꯧꯔꯤꯁꯦ꯫ ꯃꯧ ꯃꯥꯅ ꯇꯧꯒꯗꯕ ꯊꯕꯛ ꯄꯨꯝꯕ ꯑꯩꯅ ꯂꯣꯏꯅ ꯇꯧꯔꯒ ꯂꯩꯔꯦꯅꯦ꯫ ꯇꯧꯔꯣ, ꯇꯧꯔꯣ, ꯅꯣꯏ ꯅꯣꯏ ꯉꯝꯖꯕꯤ ꯊꯥꯛꯇ꯫ ꯑꯗꯨꯅ ꯍꯌꯦꯡ ꯅꯆꯥ ꯅꯁꯨꯅꯁꯨ ꯅꯣꯏꯒꯤ ꯀꯔꯤ ꯇꯧꯕꯤꯔꯛꯀꯅꯤꯒꯦ?" ꯇꯥꯂꯛ ꯑꯁꯤꯗ ꯆꯥꯎꯕꯤꯒꯤ ꯃꯄꯨꯔꯣꯏꯕ ꯊꯣꯏꯕꯁꯨ ꯍꯜꯂꯛꯂꯝꯃꯤ꯫ ꯆꯥꯎꯕꯤ ꯃꯥꯒꯤ ꯃꯄꯨꯔꯣꯏꯕ ꯊꯣꯏꯕ ꯎꯕꯗ ꯍꯔꯥꯎ ꯍꯔꯥꯎ ꯍꯥꯏꯔꯛꯏ, "ꯃꯣꯏ ꯄꯥꯕꯨꯡ ꯍꯟꯕꯤꯔꯛꯑꯦꯗꯅ, ꯉꯥꯛꯇ ꯉꯥꯏꯕꯤꯔꯝꯃꯣ, ꯑꯩ ꯃꯩ ꯂꯧꯊꯣꯛꯂꯨꯒꯦ꯫ ꯍꯥꯏ ꯏꯕꯦꯝꯃ ꯏꯆꯟ, ꯅꯄꯥ ꯂꯥꯛꯑꯦꯅꯦ ꯅꯪꯕꯣ!" ꯏꯆꯟꯗꯣ ꯍꯔꯥꯎ ꯍꯔꯥꯎ ꯆꯦꯟꯊꯣꯔꯛꯏ꯫ "ꯄꯥꯕ" ꯍꯥꯏꯗꯨꯅ ꯃꯄꯥꯒꯤ ꯈꯨꯠ ꯑꯗꯨ ꯇꯥꯞ ꯄꯥꯏ꯫ "ꯄꯥꯕ, ꯋꯥꯕ꯭ꯔꯣ?" "ꯋꯥꯗꯦꯗ, ꯋꯥꯗꯦꯗ꯫ ꯏꯆꯥ ꯇꯣꯝꯕꯤ, ꯂꯥꯎ, ꯂꯥꯎ, ꯆꯪꯉꯁꯤ꯫" ꯑꯁꯨꯝꯅ ꯃꯈꯣꯏ ꯑꯍꯨꯝꯗꯣ ꯌꯨꯝꯗ ꯆꯪꯃꯤꯟꯅꯔꯛꯂꯦ꯫ "ꯏꯕꯨꯡꯉꯣꯒ ꯃꯧꯒꯗꯤ ꯎꯗꯦꯅ, ꯀꯥꯏ ꯆꯠꯈꯤꯒꯦ ꯃꯣꯏꯕꯨ?" ꯏꯆꯟꯅ, "ꯍꯧꯒꯠꯇ꯭ꯔꯤ꯫" ꯆꯥꯎꯕꯤꯅ, "ꯂꯥꯛꯑꯣ, ꯂꯥꯛꯑꯣ, ꯆꯪꯉꯁꯤ, ꯍꯧꯒꯠꯆꯔꯛꯑꯅꯤ꯫" ꯅꯣꯡꯂꯩ ꯃꯄꯥ ꯂꯥꯛꯑꯦ ꯇꯥꯕꯗꯨꯗ ꯏꯃꯨꯡꯗꯒꯤ ꯐꯠ ꯊꯣꯛꯂꯛꯄꯗ, "ꯄꯥꯕ ꯂꯥꯛꯑꯦꯗꯅ꯫ ꯂꯥꯛꯑꯦ, ꯂꯥꯛꯑꯦ꯫ ꯅꯣꯏꯕꯨ ꯌꯥꯍꯧ ꯈꯔ ꯈꯔ ꯉꯟꯅ ꯍꯧꯒꯠꯂꯨꯅꯦ꯫ ꯅꯁꯥꯁꯤꯡ ꯑꯗꯨ ꯐꯔꯔꯣꯏꯅꯦ, ꯏꯃꯧꯗꯤ꯫" ꯃꯥꯗꯤ ꯉꯁꯥꯏꯅ ꯍꯧꯒꯠꯈ꯭ꯔꯕꯅꯤꯗ, ꯀꯨꯏꯔꯦ ꯊꯕꯛ ꯇꯧꯔꯝꯒꯅꯤ꯫" ꯏꯆꯟ ꯀꯩꯁꯨꯗꯤ ꯍꯥꯏꯗ ꯋꯥꯈꯟꯗ ꯈꯜꯂꯤ, "ꯍꯧꯒꯠꯂꯝꯃꯅꯤ ꯌꯥꯝꯅ꯫ ꯇꯝꯁꯤꯜꯂꯨ ꯇꯝꯁꯤꯜꯂꯨ ꯄꯥꯕꯗ ꯊꯕꯛ ꯐꯕ ꯁꯥꯔꯒ꯫ ꯁꯦ, ꯁꯦ, ꯏꯕꯨꯡꯉꯣ, ꯅꯪꯒꯤ ꯏꯄꯥꯅ ꯈꯨꯗꯩ ꯑꯃ ꯂꯩꯔꯛꯄꯅꯤ꯫ ꯏꯃꯧꯒꯤꯅ ꯁꯤꯗ ꯂꯩꯔꯦ꯫ ꯄꯥꯝꯕ꯭ꯔꯥ ꯄꯥꯝꯗꯕ꯭ꯔꯥ ꯍꯦꯛ ꯌꯦꯡꯉꯨ꯫ ꯏꯄꯥꯗꯤ ꯄꯣꯠ ꯆꯩ ꯂꯩꯕꯁꯨ ꯄꯥꯛ ꯍꯩꯇꯦ꯫" ꯏꯆꯟ ꯊꯃꯣꯏꯅꯨꯡꯗ ꯋꯥꯔꯧꯕꯒꯨꯝꯅ ꯇꯧꯖꯩ꯫ ꯑꯗꯨꯕꯨ ꯃꯣꯃꯣꯟ ꯇꯧꯅ ꯃꯄꯥꯒꯤ ꯅꯥꯛꯇ ꯐꯝꯂꯤ꯫ "ꯉꯁꯥꯏꯗꯒꯤ ꯃꯅꯥꯛꯇ ꯂꯩꯔꯤꯕ ꯑꯩꯒꯤ ꯏꯃꯥꯒꯤꯗꯤ ꯀꯩꯁꯨ ꯂꯩꯔꯛꯇ ꯃꯥꯜꯂꯦ ꯄꯥꯕꯁꯦ꯫" ꯑꯁꯤ ꯈꯟꯗꯨꯅ ꯏꯆꯟ ꯍꯧꯒꯠꯇꯨꯅ ꯃꯃꯥꯗ ꯍꯥꯏꯔꯛꯏ, "ꯏꯃꯥ, ꯄꯥꯕꯁꯦ ꯆꯥꯛ ꯂꯥꯝꯂꯝꯂꯅꯤꯌꯦ, ꯆꯥꯛ ꯊꯣꯡꯂꯨꯔꯁꯤꯔꯥ?" ꯆꯥꯎꯕꯤ ꯃꯥꯒꯤ ꯀꯔꯤ ꯑꯃꯠꯇ ꯂꯩꯔꯛꯇ꯭ꯔꯕꯁꯨ ꯃꯥꯒꯤ ꯃꯆꯥꯅꯨꯄꯤ ꯏꯆꯟꯒꯤ ꯀꯔꯤꯃꯠꯇ ꯂꯩꯔꯛꯇꯕꯗꯨꯗ ꯅꯨꯡꯉꯥꯏꯖꯔꯝꯗꯦ꯫ ꯑꯗꯨꯕꯨ ꯍꯥꯏꯕꯗꯤ ꯉꯝꯖꯗ, "ꯍꯣꯏ, ꯍꯣꯏ, ꯊꯣꯡꯂꯨꯔꯁꯤ꯫ ꯃꯣꯏ ꯄꯥꯕꯨꯡ, ꯏꯁꯤꯡ ꯁꯥꯍꯟꯖꯔꯛꯎꯔꯥ, ꯏꯔꯨ ꯃꯥꯏꯊꯖꯅꯕ?" "ꯏꯍꯦ, ꯅꯣꯏꯅ ꯑꯩꯒꯤꯗ ꯄꯪꯋꯥꯗ ꯋꯥꯏ꯫ ꯁꯦ, ꯀꯔꯤꯃꯠꯇ ꯍꯦꯛ ꯇꯧꯒꯅꯨ꯫ ꯑꯩꯅꯦ ꯄꯨꯈ꯭ꯔꯤꯗ ꯇꯥꯏꯊꯔꯨꯔꯒꯦ꯫" ꯑꯁꯤ ꯍꯥꯏꯗꯨꯅ ꯊꯣꯏꯕ ꯀꯣꯟꯊꯣꯡꯂꯣꯝꯗ ꯊꯣꯛꯈ꯭ꯔꯦ꯫ ꯏꯆꯟ ꯃꯥꯒꯤ ꯐꯃꯨꯡꯒꯤ ꯀꯥꯡꯈꯗ ꯊꯝꯂꯤꯕ ꯊꯨꯝꯃꯣꯛ ꯁꯦꯒꯥꯏꯕꯗꯨ ꯂꯧꯊꯣꯔꯛꯏ꯫ ꯑꯗꯨꯒ ꯃꯥꯒꯤ ꯄꯣꯠꯂꯣꯏ ꯁꯦꯠꯄꯤ ꯂꯥꯏꯙꯤ ꯑꯗꯨꯗ ꯌꯦꯡꯗꯨꯅ ꯃꯄꯤ ꯏꯔꯥ ꯆꯦꯜꯂꯤ꯫ "ꯑꯩꯒꯤ ꯂꯥꯏꯙꯤꯁꯦ ꯑꯩꯅ ꯄꯤꯛꯂꯤꯉꯩ ꯄꯥꯕꯅ ꯂꯩꯕꯤꯈꯤꯕꯅꯦ꯫ ꯉꯁꯤꯗꯤ ꯄꯥꯕꯅ ꯂꯪꯐꯩ ꯆꯠꯂꯨꯔꯒ ꯍꯜꯂꯛꯄꯗ ꯑꯩꯒꯤ ꯀꯩꯁꯨ ꯂꯩꯔꯛꯇ꯭ꯔꯦ꯫" ꯆꯥꯎꯕꯤ ꯏꯃꯨꯡꯗ ꯐꯠ ꯆꯪꯉꯛꯏ꯫ "ꯏꯕꯦꯝꯃ, ꯀꯩꯗꯧꯔꯒꯦꯅꯦ ꯏꯆꯥꯕꯣ? ꯅꯠꯇꯦ, ꯂꯥꯏꯙꯤꯗꯣ ꯑꯃꯨꯛ ꯂꯧꯊꯣꯔꯛꯏꯕꯗꯨꯕꯣ ꯀꯩꯗꯧꯔꯒꯦ? ꯁꯦ, ꯁꯦ, ꯏꯃꯥꯅ ꯆꯥꯛ ꯊꯥꯒꯠꯂꯝꯕꯅꯤ, ꯂꯣꯏꯁꯤꯜꯂꯨꯔꯁꯤ ꯂꯥꯛꯑꯣ꯫" ꯏꯆꯟ ꯑꯉꯥꯡ ꯑꯣꯏꯔꯕꯁꯨ ꯏꯃꯨꯡꯒꯤ ꯊꯕꯛꯇꯤ ꯄꯨꯝꯅꯃꯛ ꯍꯩ꯫ ꯃꯃꯥꯒꯤ ꯃꯇꯦꯡ ꯄꯥꯡꯗꯨꯅ ꯂꯩꯖꯩ꯫ ꯅꯣꯡꯃꯇ ꯁꯦꯠꯅꯤꯡꯕ ꯆꯥꯅꯤꯡꯕ ꯀꯩꯁꯨ ꯍꯥꯏꯖꯗꯦ꯫ ꯑꯗꯨꯕꯨ ꯃꯔꯛ ꯃꯔꯛꯇ ꯃꯃꯥꯗꯗꯤ ꯃꯥꯒꯤ ꯑꯄꯥꯝꯕ ꯄꯣꯠꯇꯤ ꯇꯥꯛꯆꯩ꯫ ꯊꯣꯏꯕ ꯏꯔꯨꯖꯕ ꯂꯣꯏꯗꯨꯅ ꯃꯌꯨꯝꯗ ꯍꯜꯂꯛꯂꯦ꯫ ꯑꯁꯨꯝꯅ ꯅꯨꯃꯤꯠ 4ꯅꯤꯒꯤ ꯇꯨꯡ ꯀꯩꯊꯦꯜ ꯃꯆꯥꯗ ꯆꯥꯎꯕꯤ ꯑꯃꯗꯤ ꯊꯣꯏꯕ ꯄꯣꯠ ꯂꯩꯕ ꯂꯥꯛꯃꯤꯟꯅꯩ꯫ "ꯍꯥꯏ ꯃꯃꯥ, ꯅꯆꯥꯅꯨꯄꯤꯅ ꯌꯥꯝ ꯄꯥꯝꯖꯕ ꯄꯣꯠꯂꯣꯏ ꯁꯦꯠꯄꯤ ꯂꯥꯏꯙꯤ ꯑꯗꯨꯗꯤ ꯑꯁꯤꯗ ꯂꯩꯔꯦꯗꯅ꯫ ꯑꯩꯅ ꯂꯩꯒꯦ ꯈꯟꯕꯗ ꯁꯨꯛꯊꯦꯡ ꯊꯦꯡꯅꯗꯗꯅ ꯂꯩꯗꯕꯅꯤ꯫" ꯊꯣꯏꯕ ꯄꯣꯠꯐꯝ ꯑꯗꯨꯗ ꯄꯔꯞ ꯄꯔꯞ ꯆꯪꯉꯤ꯫ ꯆꯥꯎꯕꯤ ꯃꯣꯃꯣꯟ ꯇꯧꯅ ꯏꯅꯖꯩ꯫ "ꯏꯟꯗꯣꯜ, ꯁꯤꯒꯤ ꯄꯣꯠꯂꯣꯏ ꯁꯦꯠꯄꯤ ꯂꯥꯏꯙꯤ ꯑꯁꯤꯕꯨ ꯁꯦꯜ ꯀꯌꯥꯅꯣ?" ꯄꯣꯠꯐꯝ ꯐꯝꯕꯤ ꯏꯟꯗꯣꯜ ꯑꯗꯨꯅ, "ꯏꯕꯨꯡꯉꯣ, ꯁꯤꯗꯤ ꯇꯥꯡꯉꯤꯅꯦ꯫" "ꯏꯟꯗꯣꯜ, ꯑꯩꯒꯤ ꯏꯆꯥꯅꯨꯄꯤꯅꯅꯦ ꯃꯁꯤꯒꯤ ꯂꯥꯏꯙꯤ ꯑꯁꯤꯗ ꯄꯥꯝꯖꯕ꯫ ꯏꯆꯥꯅ ꯄꯥꯝꯖꯕ ꯂꯥꯏꯙꯤ ꯑꯁꯤꯗꯗꯤ ꯂꯩꯗꯕ ꯂꯥꯛꯇꯕ ꯌꯥꯗ꯭ꯔꯦ꯫ ꯁꯦꯜꯗꯤ ꯇꯥꯡꯂꯕꯁꯨ ꯀꯥꯏꯗꯦ꯫" ꯑꯁꯨꯝꯅ ꯊꯣꯏꯕꯅ ꯃꯆꯥꯅꯨꯄꯤꯒꯤꯅꯤ ꯍꯥꯏꯗꯨꯅ ꯂꯥꯏꯙꯤ ꯑꯗꯨ ꯂꯩꯗꯨꯅ ꯍꯔꯥꯎ ꯍꯔꯥꯎ ꯅꯣꯛꯆꯩ꯫ ꯅꯍꯥꯟ ꯃꯣꯏ ꯄꯥꯕꯨꯡꯅ ꯂꯪꯐꯩ ꯍꯜꯂꯛꯄꯗ ꯏꯆꯥꯒꯤ ꯀꯔꯤꯃꯠꯇ ꯂꯩꯔꯛꯇꯕꯗꯣ ꯃꯥꯒꯤ ꯂꯥꯏꯙꯤꯗ ꯌꯦꯡꯗꯨꯅ ꯃꯄꯤ ꯏꯔꯥ ꯆꯦꯜꯂꯝꯃꯤ꯫ ꯑꯩꯅ ꯊꯦꯝꯖꯤꯟꯕꯤꯔꯤꯅꯤ꯫ ꯃꯅꯝꯃ ꯃꯕꯨꯡꯒꯤꯅ ꯂꯩꯔꯛꯄꯗꯨꯗ ꯑꯉꯥꯡꯅꯤꯅ ꯇꯧꯔꯤꯕ꯫ ꯊꯣꯏꯕ ꯅꯨꯡꯉꯥꯏꯇꯅ, "ꯍꯥ, ꯀꯔꯤꯕ? ꯏꯆꯥꯕꯣ?" "ꯍꯦꯔꯥ, ꯃꯄꯥ ꯑꯃ ꯏꯆꯥꯎ ꯆꯥꯎꯅ ꯂꯩꯔꯤꯕꯁꯤꯗ ꯃꯥꯒꯤꯗꯃꯛꯇꯅꯤꯅꯦ ꯃꯄꯥ ꯑꯩꯅ ꯁꯨꯔꯤꯕ ꯅꯣꯝꯂꯤꯕꯁꯦ꯫ ꯑꯩꯒꯤ ꯏꯆꯥꯅꯨꯄꯥ ꯅꯣꯡꯂꯩꯗꯤ ꯅꯨꯄꯤꯒꯤ ꯈꯨꯗꯣꯝꯕꯤꯗ ꯎꯪꯗꯨꯅ ꯂꯩꯈ꯭ꯔꯦ ꯍꯥꯏꯕ ꯑꯩꯁꯨ ꯈꯪꯉꯤꯅꯦ꯫ ꯑꯩꯒꯤ ꯏꯃꯥꯡꯗꯅ ꯑꯐ ꯁꯥꯗꯨꯅ ꯇꯧꯔꯤꯕ꯫ ꯅꯍꯥꯟ ꯑꯩ ꯂꯥꯛꯄꯗꯁꯨ ꯅꯆꯥꯅꯨꯄꯥ ꯅꯣꯡꯂꯩꯅ ꯌꯥꯍꯧ ꯉꯟꯕ ꯁꯥꯗꯅ ꯍꯧꯒꯠꯂꯛꯄꯗꯣ, ꯊꯕꯛꯅ ꯏꯆꯥꯅ ꯇꯧꯔꯒ ꯃꯥꯒꯤ ꯅꯨꯄꯤꯅ ꯇꯧꯕ ꯁꯥꯗꯅ꯫ ꯉꯁꯥꯏꯅ ꯍꯧꯒꯠꯈ꯭ꯔꯕꯅꯤ, ꯊꯕꯛ ꯇꯧꯔꯝꯒꯅꯤ ꯀꯀꯥꯏꯗꯅ꯫ ꯑꯩꯁꯨ ꯂꯣꯏ ꯈꯪꯉꯤꯅꯦ ꯃꯃꯥ꯫ ꯃꯤ ꯑꯃꯅ ꯇꯧꯕ ꯊꯕꯛꯄꯨ ꯈꯪꯗꯦ ꯍꯥꯏꯕ꯭ꯔꯣ?" ꯑꯁꯨꯝꯅ ꯆꯥꯎꯕꯤ ꯑꯃꯗꯤ ꯊꯣꯏꯕ ꯋꯥꯔꯤ ꯁꯥꯟꯅ ꯁꯥꯟꯅꯗꯨꯅ ꯌꯨꯝꯗ ꯌꯧꯔꯛꯂꯦ꯫ "ꯏꯆꯥꯇꯣꯝꯕꯤ! ꯏꯆꯥꯇꯣꯝꯕꯤ! ꯏꯄꯥ ꯂꯥꯛꯑꯦꯅꯦ!" "ꯂꯥꯛꯑꯣ ꯁꯤꯗ, ꯅꯪꯒꯤ ꯀꯩꯅꯣꯝꯃ ꯂꯩꯔꯛꯑꯦ꯫" ꯏꯆꯟ ꯐꯠ ꯆꯦꯟꯊꯣꯔꯛꯑꯦ꯫ "ꯀꯩꯅꯣ ꯏꯃꯥ, ꯀꯩꯗꯧꯔꯒꯦ?" "ꯅꯪꯒꯤ ꯀꯩꯅꯣꯝꯃ ꯂꯩꯔꯛꯑꯦ, ꯌꯦꯡꯉꯨꯁꯦ꯫" "ꯏꯆꯥꯒꯤꯅꯦ, ꯂꯥꯏꯙꯤ ꯐꯖꯕ ꯑꯃ ꯂꯩꯔꯛꯑꯦ, ꯌꯦꯡꯉꯨꯅꯦ꯫" ꯏꯆꯟ ꯍꯔꯥꯎꯕ ꯀꯩꯁꯨ ꯐꯥꯎꯗꯅ ꯍꯥꯏꯔꯛꯏ꯫ "ꯀꯩꯒꯤ ꯂꯩꯔꯛꯏꯅꯣ ꯄꯥꯕ? ꯁꯦꯜ ꯇꯤꯡꯅꯕ? ꯑꯩ ꯄꯥꯝꯗꯦ꯫" "ꯁꯦ, ꯏꯆꯥꯇꯣꯝꯕꯤ, ꯁꯥꯎꯔꯅꯨ꯫ ꯅꯄꯥꯗꯅꯦ, ꯁꯥꯎꯕ ꯐꯠꯇꯦ꯫ ꯄꯥꯕꯨꯡꯅꯅꯦ, ꯊꯕꯛ ꯍꯜꯂꯛꯄꯗ ꯂꯩꯔꯛꯀꯦ ꯇꯧꯕꯅꯦ꯫ ꯑꯗꯅꯦ, ꯅꯪꯅ ꯄꯥꯝꯖꯕ ꯂꯥꯏꯙꯤꯗꯣ ꯌꯣꯟꯕ ꯊꯦꯡꯅꯗ꯭ꯔꯕ꯫ ꯑꯗꯨꯗ ꯂꯩꯔꯛꯇꯕꯅꯦꯌꯦ꯫" ꯑꯇꯩ ꯀꯩꯁꯨ ꯈꯨꯝꯂꯝꯗ ꯂꯥꯏꯙꯤ ꯑꯗꯨ ꯊꯅꯝꯂꯒ ꯏꯃꯨꯡꯗ ꯆꯪꯈ꯭ꯔꯦ꯫ ꯊꯣꯏꯕ ꯃꯊ꯭ꯋꯥꯏ ꯅꯨꯡꯉꯥꯏꯇꯅ ꯍꯥꯏꯔꯛꯏ꯫ "ꯃꯃꯥ, ꯏꯆꯥꯇꯣꯝꯕꯤꯁꯦ ꯃꯄꯥꯗ ꯋꯥꯔꯧꯔꯤ ꯃꯥꯜꯂꯤꯅꯦ꯫" ꯀꯨꯁꯨꯝ ꯏꯃꯨꯡꯗꯒꯤ ꯐꯠ ꯊꯣꯛꯂꯛꯏ꯫ "ꯄꯥꯕ, ꯁꯦꯜꯒ ꯄꯥꯏꯔꯗꯤ ꯈꯤꯇ ꯄꯤꯌꯨ꯫" "ꯏꯆꯟꯒꯤ ꯂꯥꯏꯙꯤ ꯂꯩꯔꯛꯏꯔꯣ? ꯑꯁꯤ ꯑꯉꯥꯡꯁꯦ ꯋꯥꯔꯧ ꯄꯨꯛꯂꯧ ꯌꯥꯝ ꯆꯥꯎꯕꯅꯤ꯫ ꯊꯦꯝꯕ ꯂꯣꯏꯅꯕ ꯋꯥꯈ꯭ꯔꯕꯖꯥꯠꯅꯤꯗ꯫" "ꯏꯆꯥꯇꯣꯝꯕꯤꯅ ꯀꯩꯗꯧꯔꯒꯦꯅꯦ ꯅꯉꯣꯟꯗ? ꯃꯧ ꯅꯪꯒꯤ ꯅꯒꯨꯟꯁꯨ ꯅꯀꯨ ꯑꯣꯏꯅ ꯏꯔꯥꯏ ꯂꯥꯏꯅ ꯎꯏꯀꯣ꯫ ꯆꯪꯉꯣ, ꯆꯪꯉꯣ ꯅꯪꯒꯤ ꯀꯥꯗ꯫" ꯅꯪꯒꯤ ꯅꯃꯥꯁꯨ ꯂꯥꯛꯑꯅꯤ꯫ ꯀꯔꯤ ꯀꯔꯤꯅꯣ ꯃꯨꯔꯨꯝ ꯃꯨꯔꯨꯝ ꯍꯦꯛ ꯇꯧꯔꯨꯔꯣ꯫" "ꯀꯩꯅꯣꯗ ꯄꯥꯕ? ꯀꯩ ꯋꯥꯇꯥꯅꯦꯒꯦ? ꯏꯃꯥꯇꯣꯟꯅ ꯄꯉꯥꯡ ꯉꯥꯡꯂꯒ ꯄꯥꯕꯅ ꯑꯋꯣꯏꯒꯤ ꯂꯧꯕꯤꯔꯤꯕꯣꯏꯔꯦ?" "ꯏꯕꯦꯝꯃ, ꯆꯪꯉꯣ ꯆꯪꯉꯣ꯫ ꯏꯄꯥ ꯏꯀꯥꯏꯀꯣ, ꯏꯃꯧꯒ ꯈꯠꯅꯕ ꯍꯥꯏꯕꯗꯣ꯫ ꯅꯪꯒꯨꯝꯅ ꯄꯥꯎ ꯇꯝꯁꯤꯜꯂꯒ ꯈꯠꯅꯕ ꯍꯥꯏꯕꯗꯣ ꯅꯅꯦꯝꯁꯤꯗꯤ ꯇꯧꯗꯦꯀꯣ꯫" ꯀꯨꯁꯨꯝ ꯃꯅꯦꯝ ꯆꯥꯎꯕꯤꯗ ꯆꯣꯡꯁꯤꯜꯂꯤ, ꯑꯗꯨꯒ ꯈꯨꯗꯣꯝꯕꯤ ꯑꯗꯨ ꯇꯧ ꯇꯧꯗꯨꯅ ꯉꯥꯡꯂꯛꯏ꯫ ꯊꯣꯏꯕꯅ ꯃꯥꯒꯤ ꯅꯨꯄꯤꯗ ꯆꯩꯔꯛꯏ꯫ "ꯍꯥꯏ ꯆꯥꯎꯕꯤ, ꯅꯪꯕꯨ ꯀꯔꯤ ꯌꯦꯡꯂꯤꯒꯦꯅꯦ? ꯃꯃꯥꯏꯗꯣ ꯊꯥꯖꯤꯜꯂꯨꯅꯦ꯫ ꯅꯪꯒꯤꯗꯃꯛꯇ ꯑꯩ ꯂꯩꯔꯤꯅꯦ꯫" ꯏꯆꯟ ꯉꯁꯥꯏ ꯃꯅꯝꯃꯅ ꯈꯠꯅꯕ ꯍꯧꯔꯛꯄ ꯃꯇꯥꯡ ꯑꯗꯨꯗꯒꯤ ꯂꯦꯞꯇꯨꯅ ꯌꯦꯡꯂꯛꯄꯅꯤ꯫ "ꯑꯩꯅꯦ, ꯉꯁꯤꯅꯦ, ꯈꯨꯠꯁꯦ ꯃꯔꯦꯡ ꯃꯔꯦꯡ ꯆꯠꯇꯧꯔꯤꯗ꯫" ꯆꯥꯎꯕꯤ ꯋꯥ ꯑꯃ ꯉꯥꯡꯖꯔꯤꯉꯩ ꯀꯨꯁꯨꯝꯅ ꯆꯥꯒꯤ ꯃꯇꯥꯒꯨꯝ ꯁꯨꯝ ꯍꯦꯟꯖꯤꯜꯂꯛꯏ꯫ ꯊꯣꯏꯕ ꯁꯨꯃꯥꯡꯗ ꯄ꯭ꯔꯞ ꯄ꯭ꯔꯞ ꯆꯦꯟꯊꯣꯔꯛꯇꯨꯅ ꯍꯋꯥꯏ ꯃꯇꯣꯟ ꯌꯦꯠꯍꯜꯂꯤꯕ ꯎꯁꯥ ꯑꯗꯨ ꯇꯥꯞ ꯄꯥꯏꯗꯨꯅ ꯃꯥꯒꯤ ꯅꯨꯄꯤꯗ ꯀꯜꯂꯛꯏ꯫ "ꯑꯩꯅ ꯁꯤꯀꯤ ꯇꯥꯜꯍꯟꯗ ꯊꯝꯂꯤꯕ ꯑꯁꯤꯕꯨ, ꯍꯩ, ꯑꯁꯤꯒꯤ ꯂꯥꯏ ꯍꯤꯡꯆꯥꯕꯤꯁꯤꯅ ꯉꯝꯅꯕ꯭ꯔꯅꯦ? ꯍꯥ? ꯑꯁꯤꯒꯤ ꯂꯥꯏ ꯍꯤꯡꯆꯥꯕꯤꯁꯤꯅ ꯉꯝꯅꯕ꯭ꯔꯕ ꯅꯪꯕꯣ? ꯑꯩ ꯅꯉꯣꯟꯗ ꯀꯜꯂꯤꯕ ꯁꯨꯃꯥꯏꯅ ꯀꯟꯁꯤꯜꯂꯨꯅꯦ ꯅꯪꯕꯣ꯫ ꯑꯩꯅ ꯌꯥꯏꯅꯦ꯫" ꯀꯨꯁꯨꯝ ꯊꯣꯏꯕꯅ ꯐꯨꯕꯒꯤ ꯆꯩꯅꯥ ꯑꯗꯨ ꯈꯥꯡꯗꯨꯅ ꯇꯨꯃꯤꯟꯅ ꯑꯁꯨꯝ ꯂꯦꯞꯂꯤꯉꯩ ꯇꯥꯟꯖꯥ ꯑꯁꯤꯗ ꯃꯤꯊꯤꯟꯒ ꯌꯥꯎꯕꯅ ꯌꯨꯝꯁꯦ ꯈꯨꯌꯥ ꯇꯨꯁꯤꯠꯇ꯭ꯔꯦ ꯇꯧꯔꯤꯁꯦ꯫ ꯏꯆꯟ ꯄ꯭ꯔꯞ ꯄ꯭ꯔꯞ ꯆꯦꯟꯁꯤꯜꯂꯛꯇꯨꯅ ꯃꯅꯝꯃꯒꯤ ꯃꯈꯖꯥꯏ ꯑꯗꯨꯗ ꯊꯥꯖꯤꯜꯂꯤ꯫ "ꯏꯅꯝꯃ ꯈꯨꯠ ꯁꯨꯗꯕꯤ, ꯅꯪꯕꯨ ꯑꯩꯅ ꯀꯤꯗꯧ ꯃꯥꯟꯕ꯭ꯔꯣ? ꯍꯥ? ꯍꯦꯟꯗ ꯍꯦꯟꯖꯤꯜꯂꯛꯑꯣ꯫ ꯅꯀꯣꯛꯇꯣ ꯀꯛꯊꯠꯂꯒ ꯅꯣꯏꯒꯤ ꯀꯥꯗ ꯐꯨꯝꯕ ꯉꯝꯕ ꯏꯆꯟꯅꯦ ꯀꯥꯎꯅꯣ꯫" ꯊꯣꯏꯕ ꯅꯣꯛꯂꯛꯏ꯫ "ꯑꯗꯨꯅꯤꯗꯅ, ꯏꯆꯥꯇꯅꯤ꯫ ꯅꯃꯥ ꯑꯄꯪꯕꯤꯁꯤꯗꯤ ꯃꯤꯁꯣꯜ ꯑꯣꯏꯔꯤꯉꯩ ꯈꯨꯝꯕ ꯉꯝꯖꯗ꯭ꯔꯤꯉꯩ ꯃꯤꯅꯇ ꯁꯨꯝ ꯂꯥꯛꯆꯕꯅꯤ꯫ ꯏꯄꯥ ꯅꯨꯡꯉꯥꯏꯔꯦꯍꯦ, ꯑꯩ ꯃꯧ ꯍꯤꯡꯆꯥꯕꯤ꯫ ꯉꯁꯤꯗꯒꯤ ꯅꯣꯏ ꯇꯣꯉꯥꯟ ꯆꯥꯒꯗꯕꯅꯤ꯫ ꯑꯩꯈꯣꯏꯒ ꯆꯥꯛꯈꯨꯝ ꯄꯨꯟꯕ ꯌꯥꯕ ꯅꯠꯇꯦ꯫ ꯍꯤꯡꯆꯥꯕꯤ ꯅꯣꯏꯅ ꯊꯣꯡꯕ ꯆꯥꯛ ꯏꯟꯖꯥꯡ ꯆꯥꯕ ꯌꯥꯕ ꯅꯠꯇꯦꯅꯦ꯫" ꯇꯥꯟꯖꯥ ꯑꯁꯤꯗ ꯀꯕꯣꯛꯂꯩ ꯄ꯭ꯔꯞ ꯄ꯭ꯔꯞ ꯆꯪꯉꯛꯏ꯫ "ꯇꯨ, ꯅꯃꯥꯁꯨ ꯁꯟꯙ꯭ꯌꯥ ꯃꯇꯝ ꯑꯣꯏꯔꯕꯅꯤꯅ ꯂꯦꯡꯉꯛꯑꯦ꯫ ꯅꯃꯥ ꯅꯆꯥ ꯇꯥꯟꯅꯔꯣ꯫ ꯑꯗꯨꯒ ꯅꯣꯏꯒꯤ ꯀꯥ ꯑꯁꯤ ꯊꯥꯡꯂꯒ ꯅꯄꯥꯝꯗ ꯄꯨꯒꯦꯒ ꯄꯨꯈ꯭ꯔꯣ ꯏꯕꯦꯝꯃ꯫" ꯑꯁꯤ ꯍꯥꯏꯔꯝꯂꯒ ꯏꯃꯨꯡꯗ ꯆꯪꯂꯛꯏ꯫ ꯆꯥꯛ ꯍꯤꯟꯖꯥꯡ ꯍꯥꯎꯅ ꯊꯣꯡꯗꯨꯅ ꯆꯥꯃꯤꯟꯅꯔꯤ꯫ "ꯃꯣꯏ ꯄꯥꯕꯨꯡ, ꯑꯩꯈꯣꯏꯅ ꯇꯧꯔꯤꯕ ꯑꯁꯤꯕꯨ ꯆꯨꯝꯕ꯭ꯔꯣ? ꯏꯆꯥ ꯏꯃꯧꯗꯕꯣ?" "ꯆꯥꯛꯇꯨ ꯆꯥꯎ ꯃꯃꯥ, ꯀꯥꯟꯅꯗꯕꯗ ꯉꯥꯡꯒꯅꯨꯀꯣ꯫ ꯏꯆꯥ ꯅꯣꯡꯂꯩꯒꯤꯗꯤ ꯃꯅꯦꯝ, ꯃꯤꯡꯅ ꯑꯉꯧꯕꯤ ꯂꯁꯤꯡ ꯃꯥꯟꯕꯤ ꯀꯕꯣꯛꯂꯩ ꯀꯥꯊꯤꯃꯨ ꯂꯩꯁꯤꯗꯤ ꯑꯋꯥꯠꯄ ꯂꯩꯄꯣꯟꯇꯦ ꯃꯣꯏꯒꯤ꯫ ꯄꯨꯖꯔꯛꯆꯅꯤ, ꯆꯥꯛꯇꯨꯝ ꯆꯥꯎ꯫" "ꯄꯥꯕ, ꯑꯗꯣ ꯑꯩꯅ ꯏꯅꯝꯃꯗ ꯈꯨꯠ ꯊꯥꯔꯤꯕꯗꯣ ꯑꯩ ꯌꯥꯝꯅꯗꯤ ꯅꯨꯡꯉꯥꯏꯇꯦ꯫" ꯑꯗꯨꯅꯤ, ꯑꯗꯨꯅꯤ꯫ ꯐꯔꯁꯨ ꯐꯠꯇ꯭ꯔꯁꯨ ꯅꯅꯝꯃꯅꯤ꯫ ꯃꯥꯒꯤ ꯃꯑꯣꯡꯗꯨꯅ ꯏꯆꯥꯁꯨ ꯁꯥꯎꯗꯨꯅ ꯇꯧꯔꯤꯕꯅꯤ꯫ ꯑꯗꯨꯕꯨ ꯃꯇꯨꯡꯗꯗꯤ ꯇꯧꯒꯅꯨꯀꯣ꯫ ꯃꯆꯟꯅꯨꯄꯤ ꯑꯁꯦ ꯃꯅꯝꯃ ꯐꯨꯏ ꯍꯥꯏꯗꯅ ꯃꯤꯅ ꯉꯥꯡꯅꯈꯤꯅꯤ꯫ ꯏꯆꯥ ꯇꯣꯝꯕꯤ, ꯏꯄꯥꯒꯤ ꯋꯥꯗꯤ ꯑꯐꯕ ꯋꯥꯈꯜ ꯈꯟꯗ꯭ꯔꯕ ꯇꯤꯟ ꯆꯪꯕ ꯀꯣꯛꯇꯨꯗꯤ ꯁꯦꯝꯗꯣꯛꯄꯒꯤ ꯃꯇꯝ ꯄꯤꯕ ꯑꯣꯏꯅ ꯇꯥꯛꯀꯗꯕꯅꯤ꯫ ꯅꯊꯛꯀꯤ ꯑꯍꯟꯅꯤ꯫ ꯑꯗꯨꯕꯨ ꯑꯁꯤꯒꯤ ꯅꯨꯄꯤꯁꯤꯗꯗꯤ ꯀꯩꯁꯨ ꯀꯥꯏꯗꯦ, ꯏꯄꯥꯅ ꯌꯥꯏꯀꯣ꯫ ꯇꯥꯂꯛ ꯑꯁꯤꯗ ꯀꯕꯣꯛꯂꯩ ꯑꯗꯨ ꯐꯠ ꯆꯪꯉꯛꯏ꯫ ꯇꯥꯗ, ꯀꯩꯅꯣꯃꯇ ꯍꯥꯏꯖꯒꯦ꯫ ꯅꯆꯟꯅ ꯍꯥꯏꯖꯔꯤꯕꯁꯦ ꯇꯉꯥꯏ ꯐꯗꯗꯅ, ꯍꯥꯏꯗꯕ ꯌꯥꯗꯗꯅ ꯍꯥꯏꯖꯔꯤꯕꯅꯤꯀꯣ꯫ ꯇꯥꯗꯒꯤꯗꯤ ꯅꯆꯥꯅꯨꯄꯥ ꯃꯊꯟꯇꯅꯤ꯫ ꯑꯩꯒꯤꯅ ꯏꯌꯥꯅꯨꯄꯥ ꯅꯣꯡꯂꯩ꯫ ꯇꯥꯗꯅ ꯁꯥꯎꯔꯤꯕꯅꯤ ꯍꯥꯏꯗꯅ ꯏꯟꯊꯣꯛꯂꯤꯕꯗꯣ ꯋꯥꯈꯜ ꯈꯟꯕ ꯈꯔ ꯋꯥꯠꯄ꯭ꯔꯥ ꯈꯟꯖꯩ꯫ ꯍꯌꯦꯡ ꯏꯆꯟꯁꯤꯅ ꯃꯌꯨꯝ ꯄꯥꯟꯈ꯭ꯔꯒ ꯇꯥꯗꯕꯨ ꯀꯅꯥꯅ ꯌꯦꯡꯁꯤꯟꯕꯤꯒꯗꯧꯔꯤꯒꯦ? ꯅꯆꯥꯅꯨꯄꯥꯒꯤ ꯈꯨꯠꯇ ꯂꯣꯏꯅ ꯇꯥꯔꯛꯀꯗꯧꯔꯤꯕꯅꯤ꯫ ꯅꯤꯉꯣꯜꯗꯤ ꯃꯌꯨꯝ ꯄꯥꯟꯈ꯭ꯔꯕꯗꯤ ꯂꯣꯏꯔꯕꯅꯤꯀꯣ ꯇꯥꯗ꯫ ꯅꯨꯄꯤꯒꯤ ꯋꯥꯁꯨ ꯈꯔ ꯂꯧꯖꯍꯟꯅꯤꯡꯗꯦ꯫ ꯏꯕꯦꯝꯃ, ꯁꯨꯝꯗꯧꯔꯁꯤ꯫ ꯏꯆꯥꯅꯨꯄꯥ ꯅꯣꯡꯂꯩꯁꯤ ꯏꯕꯦꯝꯃꯒꯤ ꯑꯣꯏꯖꯔꯣ꯫ ꯇꯥꯗꯒꯤꯗꯤ ꯊꯣꯏꯗꯣꯛꯇ꯭ꯔꯦ꯫ ꯏꯆꯥ ꯅꯤꯉꯣꯜ ꯃꯄꯥꯒꯤꯅ ꯃꯅꯤ, ꯏꯆꯥ ꯇꯣꯝꯕꯤꯁꯦ꯫ ꯅꯪꯒꯨꯝꯅ ꯏꯌꯥꯅꯨꯄꯥ ꯑꯃ ꯐꯥꯔꯦꯔꯒ ꯑꯩꯒꯤ ꯏꯪꯈꯣꯜ ꯂꯟ ꯊꯨꯝ ꯃꯌꯥꯝꯁꯦ ꯁꯤꯟꯅꯔꯒꯦ꯫ ꯅꯪꯁꯨ ꯅꯨꯄꯤꯅꯤ ꯏꯕꯦꯝꯃ꯫ ꯃꯌꯨꯝ ꯄꯥꯟꯈ꯭ꯔꯕ ꯅꯆꯥꯅꯨꯄꯤꯁꯤꯒꯗꯤ ꯅꯪꯒ ꯇꯠꯅ ꯊꯥꯅꯗ꯭ꯔꯤꯁꯤꯅ ꯀꯝꯗꯧꯕꯅꯣ? ꯅꯪꯗꯤ ꯅꯨꯄꯤ ꯅꯠꯇꯕ꯭ꯔꯣ? ꯍꯥ? ꯍꯥꯏꯌꯨꯅꯦ, ꯍꯥꯏꯌꯨꯅꯦ꯫ ꯅꯪꯗꯤ ꯅꯨꯄꯤ ꯅꯠꯇꯕ꯭ꯔꯕ? ꯅꯪꯅ ꯅꯨꯄꯥ ꯑꯣꯏꯔꯝꯗ꯭ꯔꯕꯅꯤꯅ ꯅꯪꯒꯤ ꯅꯋꯥ ꯂꯧꯕ ꯌꯥꯗꯦ꯫ ꯊꯣꯛꯑꯣ, ꯃꯄꯥꯟꯗ ꯊꯣꯛꯑꯣ, ꯊꯣꯡ ꯂꯣꯟꯁꯤꯟꯒꯦꯀꯣ꯫ ꯑꯁꯤ ꯍꯥꯏꯗꯨꯅ ꯊꯣꯏꯕꯅ ꯊꯣꯡ ꯑꯗꯨ ꯂꯣꯟꯁꯤꯜꯂꯤ꯫ ꯀꯕꯣꯛꯂꯩ ꯈꯨꯝꯐꯝ ꯈꯪꯗ꯭ꯔꯗꯨꯅ ꯃꯆꯥꯅꯨꯄꯤ ꯀꯥꯗ ꯑꯃꯨꯛ ꯆꯪꯂꯛꯂꯦ꯫ ꯍꯥꯏ ꯏꯕꯦꯝꯃ, ꯏꯃꯥꯗꯤ ꯆꯥꯛ ꯂꯥꯝꯕꯅꯕꯨ ꯌꯥꯗ꯭ꯔꯦ꯫ ꯏꯃꯥ, ꯌꯨꯝꯗꯒꯤ ꯀꯣꯜ ꯂꯤꯛ ꯈꯔ ꯄꯨꯕꯤꯔꯛꯑꯣ ꯍꯌꯦꯡꯗꯣ꯫ ꯏꯕꯦꯝꯃ, ꯑꯗꯨꯒꯤ ꯅꯪꯅ ꯋꯥꯒꯗꯕ ꯅꯠꯇꯦꯀꯣ꯫ ꯏꯆꯥꯗꯤ ꯋꯥꯕ ꯌꯥꯄꯣꯟꯇꯦ, ꯋꯥꯈꯜ ꯅꯨꯡꯉꯥꯏꯇꯕ ꯈꯟꯕ ꯌꯥꯄꯣꯟꯇꯦ ꯏꯆꯥꯗꯤ꯫ ꯅꯣꯡꯂꯩ, ꯅꯨꯄꯤꯒꯤ ꯑꯋꯥꯠꯄ ꯑꯃꯠꯇ ꯂꯩꯍꯟꯒꯅꯨꯀꯣ꯫ ꯍꯌꯦꯡ ꯂꯣꯏꯅ ꯂꯩꯔꯨ꯫ ꯅꯣꯡꯂꯩ ꯈꯨꯝꯗꯦ, ꯇꯨꯃꯤꯟꯅ ꯂꯩ꯫ ꯆꯥꯛꯁꯨ ꯂꯥꯝꯕꯅ ꯌꯥꯗ꯭ꯔꯕꯅꯤ꯫ ꯀꯨꯁꯨꯝ, ꯆꯥꯛ ꯊꯣꯡꯗ꯭ꯔꯕꯅꯤꯅ ꯏꯃꯥꯒ ꯑꯩꯈꯣꯏ ꯑꯍꯨꯝ ꯅꯣꯏꯗ ꯆꯥꯔꯨꯁꯤ꯫ ꯍꯥꯏ ꯅꯣꯡꯂꯩ, ꯅꯪ ꯅꯨꯄꯥꯅꯤ, ꯉꯝꯅꯕ ꯇꯧ꯫ ꯉꯁꯤꯈꯛ ꯆꯔꯥ ꯍꯦꯟꯕꯗ ꯑꯗꯨꯛ ꯌꯥꯝꯅ ꯅꯨꯄꯥ ꯊꯣꯛꯇ꯭ꯔꯗꯤ ꯏꯆꯥ ꯅꯨꯄꯤꯁꯦ ꯀꯃꯥꯏꯅ ꯅꯨꯡꯉꯥꯏꯅ ꯊꯝꯗꯧꯔꯤꯒꯦ ꯅꯪꯕꯣ? ꯍꯥꯏꯁꯨ ꯍꯥꯏꯕꯅꯤ ꯏꯃꯥ, ꯑꯩꯁꯨ ꯆꯥꯛ ꯌꯥꯝ ꯂꯥꯝꯃꯦ꯫ ꯇꯥꯅꯤꯡꯗꯦꯀꯣ꯫ ꯏꯁꯤꯡꯂ ꯀꯩꯅꯣ ꯈꯔ ꯍꯦꯛ ꯊꯛꯆꯤꯜꯂꯨ꯫ ꯀꯗꯥꯏꯅꯣꯅꯦ ꯉꯁꯥꯏ ꯑꯩꯅ ꯐꯤꯖꯤꯗ ꯀꯤꯈꯤꯕ ꯀ꯭ꯋꯥꯗꯨꯕꯣ?" ꯀꯕꯣꯛꯂꯩ ꯀ꯭ꯋꯥꯗꯨ ꯑꯣꯝꯁꯤꯜꯂꯤ, ꯑꯗꯨꯒ ꯁꯥꯏꯅ ꯁꯥꯏꯅ ꯉꯥꯡꯂꯛꯏ꯫ "ꯅꯣꯡꯂꯩ, ꯑꯐꯕ ꯅꯨꯄꯥ ꯍꯥꯏꯕꯁꯤꯗꯤꯅꯦ, ꯃꯥꯒꯤ ꯅꯨꯄꯤꯅ ꯍꯥꯏꯔꯤꯕ ꯃꯈꯩ ꯍꯣꯠꯅꯗꯧꯅꯤꯀꯣ꯫ ꯏꯃꯥꯅ ꯅꯆꯥꯅꯨꯄꯤꯒꯤꯗ ꯈꯜꯂꯤ꯫ ꯍꯧꯖꯤꯛꯅ ꯆꯥꯛ ꯐꯥꯎ ꯆꯥꯕ ꯐꯪꯗꯈꯩ ꯂꯦꯜꯂꯤ꯫ ꯏꯃꯥꯅ ꯃꯔꯣꯜ ꯑꯃ ꯀ꯭ꯋꯥ ꯁꯥꯏ ꯁꯥꯏꯗꯅ ꯄꯨꯛꯄꯨ ꯊꯟꯕꯤꯕ꯭ꯔꯣ? ꯏꯃꯥꯁꯨ ꯂꯤꯛꯇꯤ ꯂꯤꯛꯏ꯫ ꯏꯃꯥꯅ ꯂꯧꯈꯤꯕ ꯁꯦꯜꯁꯤꯡꯗꯣ ꯍꯌꯦꯡꯗꯤ ꯈꯔ ꯄꯤꯌꯨ, ꯀꯨꯁꯨꯝꯒ ꯑꯩꯈꯣꯏ ꯑꯅꯤꯒꯤ ꯀꯣꯜ ꯂꯤꯛ ꯆꯦꯡ ꯆꯥꯛ ꯂꯩꯅꯕ꯫" "ꯀꯩꯅꯦꯒꯦ ꯁꯤꯗꯤ? ꯑꯩꯒꯤ ꯏꯌꯥ ꯅꯨꯄꯥꯁꯤꯕꯨ ꯀꯩꯗꯧꯔꯒꯦ ꯁꯤꯕꯣ?" "ꯍꯥꯏꯁꯨ ꯍꯥꯏꯕꯅꯤ, ꯍꯌꯦꯡꯗꯤ ꯈꯔ ꯄꯤꯕꯤꯔꯛꯑꯣ꯫ ꯆꯥꯛ ꯆꯥꯗꯅ ꯀꯌꯥꯝ ꯀꯨꯏꯅ ꯍꯤꯡꯕ ꯉꯝꯒꯗꯧꯔꯤꯒꯦ?" ꯑꯁꯨꯝꯅ ꯍꯧꯈꯤꯕꯅ ꯅꯣꯡꯉꯥꯜꯂꯦ꯫ ꯀꯕꯣꯛꯂꯩ ꯉꯟꯇꯥ ꯍꯧꯒꯠꯇꯨꯅ ꯆꯠꯈ꯭ꯔꯦ꯫ ꯅꯣꯡꯂꯩ ꯆꯥꯛ ꯆꯥꯗ꯭ꯔꯕꯅꯤꯅ ꯇꯨꯝꯕ ꯌꯥꯗ꯭ꯔꯗꯨꯅ ꯇꯨꯝꯗ꯭ꯔꯕꯅꯤ꯫ ꯑꯗꯨꯅ ꯇꯨꯃꯤꯟꯅ ꯐꯝꯗꯨꯅ ꯂꯩ꯫ ꯀꯨꯁꯨꯝꯁꯨ ꯃꯃꯥꯕꯨ ꯉꯥꯏꯗꯨꯅ ꯂꯩ꯫ ꯑꯁꯨꯝꯅ ꯀꯕꯣꯛꯂꯩꯅ ꯁꯦꯜ ꯄꯨꯔꯛꯄ ꯉꯥꯏꯕꯗ ꯅꯨꯡꯊꯤꯜ ꯑꯣꯏꯁꯤꯜꯂꯛꯂꯦ꯫ ꯅꯣꯡꯂꯩꯗꯤ ꯆꯥꯛ ꯂꯥꯝꯕꯅ ꯂꯩꯕ ꯌꯥꯔꯛꯇ꯭ꯔꯗꯨꯅ ꯑꯃꯨꯛ ꯇꯨꯝ, ꯑꯃꯨꯛ ꯐꯝ, ꯑꯃꯨꯛ ꯂꯦꯞ ꯇꯧꯗꯨꯅ ꯂꯩ꯫ ꯁꯣꯝꯗꯅ ꯊꯣꯏꯕ ꯇꯧꯒꯦ ꯌꯥꯎꯅ ꯇꯧꯔꯤ꯫ "ꯍꯥꯏ ꯅꯨꯄꯤ, ꯅꯪꯕꯨ ꯇꯥꯕ꯭ꯔꯥꯅꯦ? ꯑꯩ ꯄꯥꯠꯇ ꯆꯠꯂꯒ ꯉꯥ ꯑꯆꯧꯕ ꯑꯝꯇ ꯂꯩꯔꯨꯒꯦ꯫ ꯐꯖꯅ ꯊꯣꯡꯂꯒ ꯆꯥꯁꯤ꯫ ꯉꯝꯗꯕꯁꯤꯡꯗꯨꯅ ꯍꯨꯏꯗ ꯍꯦꯛ ꯄꯤꯖꯕ ꯍꯥꯏꯕꯗꯨꯅꯤ꯫" "ꯃꯣꯏ ꯄꯥꯕꯨꯡ, ꯃꯧꯒ ꯏꯕꯨꯡꯉꯣꯒꯁꯦ ꯉꯔꯥꯡꯗꯒꯤ ꯆꯥꯛ ꯆꯥꯗ꯭ꯔꯤꯕꯅꯤꯅ ꯀꯧꯁꯤꯟꯕꯤꯔꯁꯦꯃꯤ꯫ ꯍꯅꯨꯊꯪꯗ ꯐꯠꯇꯦꯃꯤ ꯑꯩꯈꯣꯏꯅ ꯇꯧꯔꯤꯕ ꯑꯁꯤꯕꯣ꯫" "ꯄꯥꯕ, ꯉꯥꯒꯤ ꯋꯥꯔꯤꯗ ꯆꯥꯛ ꯂꯥꯝꯕ ꯌꯥꯎꯅꯅꯤ꯫ ꯇꯣꯛꯑꯣ, ꯇꯨꯃꯤꯟꯅ ꯊꯣꯡꯁꯤ꯫" "ꯉꯥꯗꯨꯕꯨꯗꯤ ꯇꯨꯃꯤꯟꯅ ꯊꯣꯡꯕ ꯌꯥꯏꯅꯦ꯫ ꯉꯥ ꯊꯣꯡꯕꯒꯤ ꯃꯅꯝꯗꯨꯗꯤ ꯂꯣꯠꯄ ꯌꯥꯔꯣꯏꯅꯦ ꯍꯩ꯫ ꯏꯄꯥ ꯂꯩꯔꯨꯈꯤꯒꯦꯀꯣ꯫ ꯀꯨꯁꯨꯝ, ꯅꯪꯒꯤ ꯁꯅꯥꯗꯣ ꯀꯥꯏꯊꯣꯛꯑꯁꯤ꯫ ꯀꯗꯥꯏꯅꯣ?" "ꯑꯗꯨꯗꯤ ꯏꯃꯥꯅ ꯂꯧꯈ꯭ꯔꯦ꯫" "ꯅꯣꯏ ꯅꯃꯥꯗꯣ ꯍꯧꯖꯤꯛ ꯐꯥꯎꯕ ꯂꯥꯛꯇ꯭ꯔꯤꯌꯦ꯫ ꯅꯪꯁꯨ ꯉꯁꯤꯗꯒꯤꯅꯦ ꯌꯨꯝ ꯑꯁꯤꯗ ꯂꯩꯕ ꯌꯥꯔꯣꯏ꯫ ꯆꯠꯈ꯭ꯔꯣ, ꯆꯠꯂꯣ꯫" "ꯑꯩꯗꯤ ꯌꯨꯝꯁꯤꯗꯒꯤ ꯀꯩꯗꯧꯕꯒꯤ ꯆꯠꯇꯣꯏꯅꯣ ꯍꯥ? ꯅꯪ ꯅꯨꯄꯥ ꯅꯠꯇ꯭ꯔꯣ? ꯉꯝꯅꯕ ꯍꯣꯠꯅꯕ ꯀꯩꯗꯧꯕꯅꯣ?" "ꯑꯣ, ꯑꯗꯨꯗꯤ ꯅꯨꯄꯥꯅꯤꯅ ꯅꯨꯄꯥꯒꯤ ꯃꯊꯧ ꯇꯧꯕ ꯇꯥꯔꯦꯗꯅ꯫" ꯑꯁꯤ ꯍꯥꯏꯔꯒ ꯀꯨꯁꯨꯝꯕ ꯆꯩꯅ ꯀꯟꯊꯕ ꯍꯧꯔꯛꯏ꯫ "ꯇꯥ ꯅꯣꯡꯂꯩ, ꯑꯩ ꯂꯥꯟꯖꯔꯦ, ꯑꯩ ꯂꯥꯟꯖꯔꯦꯕ꯫ ꯑꯩꯕꯨ ꯐꯨꯕꯤꯒꯅꯨꯕ, ꯇꯥ ꯅꯣꯡꯂꯩ꯫" ꯑꯁꯤ ꯍꯥꯏꯗꯨꯅ ꯅꯣꯡꯂꯩꯗ ꯀꯞꯅ ꯀꯞꯅ ꯍꯥꯏꯔꯛꯏ꯫ "ꯇꯥ ꯅꯣꯡꯂꯩ, ꯑꯩꯕꯨ ꯐꯨꯕꯤꯒꯅꯨꯕ꯫" ꯑꯗꯨꯗ ꯏꯃꯥꯗ ꯈꯨꯔꯨꯝꯂꯒ ꯍꯥꯏꯖꯧ, ꯉꯁꯤ ꯍꯥꯏꯕ ꯅꯨꯃꯤꯠꯁꯤꯗꯒꯤ ꯌꯨꯝꯒꯤ ꯃꯧ ꯑꯣꯏꯒꯗꯕꯅꯦ꯫" ꯑꯁꯨꯝꯅ ꯅꯣꯡꯂꯩ ꯑꯃꯗꯤ ꯀꯨꯁꯨꯝ ꯃꯃꯥ ꯆꯥꯎꯕꯤꯒꯤ ꯈꯣꯡ ꯄꯥꯏꯗꯨꯅ ꯈꯨꯔꯨꯝꯃꯤ꯫ ꯃꯄꯥ ꯊꯣꯏꯕꯁꯨ ꯉꯥꯖꯥꯎ ꯑꯃ ꯄꯨꯗꯨꯅ ꯍꯜꯂꯛꯏ꯫ ꯀꯨꯁꯨꯝ ꯃꯀꯣꯛꯇ ꯐꯤ ꯀꯨꯞꯇꯨꯅ ꯈꯨꯔꯨꯝꯃꯤ꯫ "ꯄꯥꯕ, ꯅꯃꯧ ꯌꯥꯝ ꯂꯥꯟꯈ꯭ꯔꯦ꯫ ꯅꯃꯧꯕꯨ ꯑꯃꯨꯛꯇ ꯉꯥꯛꯄꯤꯌꯨ꯫" ꯅꯣꯡꯂꯩꯁꯨ ꯃꯄꯥꯗ ꯈꯨꯔꯨꯝꯃꯤ꯫ ꯃꯆꯟꯗꯁꯨ ꯅꯨꯡꯁꯤꯅ ꯊꯦꯝꯕꯤꯔꯦ꯫ ꯀꯨꯁꯨꯝꯅ, "ꯏꯅꯝꯃꯒꯤ ꯏꯕꯦꯝꯃ, ꯅꯅꯝꯃꯕꯨ ꯁꯥꯎꯒꯅꯨꯀꯣ꯫ ꯁꯤꯗꯒꯤꯗꯤ ꯏꯆꯟꯒ ꯅꯨꯡꯁꯤꯅꯅ ꯂꯩꯔꯗꯧꯅꯦ꯫ ꯑꯩꯅ ꯂꯥꯟꯈꯤꯕ ꯀꯌꯥꯁꯨ ꯏꯅꯝꯃꯅ ꯋꯥꯔꯧꯕ ꯐꯕꯤꯔꯣꯀꯣ꯫" ꯊꯣꯏꯕ ꯑꯃꯗꯤ ꯆꯥꯎꯕꯤ ꯍꯔꯥꯎ ꯍꯔꯥꯎꯅ ꯍꯥꯏꯔꯛꯏ꯫ "ꯏꯆꯥ ꯏꯃꯧꯁꯤꯗꯒꯤꯗꯤ ꯋꯥꯈꯜ ꯇꯥꯅ ꯍꯔꯥꯎ ꯍꯔꯥꯎ ꯅꯨꯡꯁꯤ ꯆꯥꯟꯅꯅ ꯂꯩꯃꯤꯟꯅꯔꯅꯤ꯫ ꯏꯄꯥ ꯅꯨꯡꯉꯥꯏꯔꯦ, ꯅꯨꯡꯉꯥꯏꯔꯦ꯫ ꯏꯆꯥ ꯏꯃꯧꯕꯨ ꯉꯥꯛꯄꯤꯔꯒꯦꯀꯣ꯫" ꯆꯥꯎꯕꯤꯅ, "ꯏꯆꯥ ꯑꯉꯥꯎꯕ, ꯅꯪꯁꯨ ꯋꯥꯈꯜ ꯇꯥꯔꯣꯀꯣ꯫ ꯏꯃꯧ ꯂꯝꯍꯦꯟꯕꯤ, ꯏꯃꯥꯒꯤ ꯑꯃꯠꯇ ꯉꯥꯏꯔꯕ ꯁꯥꯒꯩꯁꯤꯒꯤ ꯃꯧꯅꯤ ꯅꯪꯅ꯫ ꯉꯁꯤꯗꯒꯤꯗꯤ ꯃꯅꯤ ꯃꯃꯧ ꯅꯨꯡꯁꯤ ꯆꯥꯟꯅꯕ ꯍꯥꯏꯕꯗꯣ ꯑꯩꯈꯣꯏꯒꯤ ꯏꯃꯨꯡ ꯑꯁꯤꯁꯨ ꯑꯣꯏꯔꯁꯤꯀꯣ꯫" ꯑꯁꯨꯝꯅ ꯊꯣꯏꯕꯒꯤ ꯏꯃꯨꯡ ꯅꯨꯡꯁꯤ ꯆꯥꯟꯅꯅ ꯍꯔꯥꯎ ꯅꯨꯡꯉꯥꯏꯅ ꯄꯥꯟꯈꯤꯔꯝꯃꯤ꯫ ꯉꯁꯤꯁꯨ ꯃꯍꯧꯁꯥꯒꯨꯝ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯊꯣꯏꯊꯣꯏꯕꯤ꯫ ꯅꯨꯡꯊꯤꯜꯒꯤ ꯃꯇꯝꯅꯤ꯫ ꯅꯨꯡꯁꯥꯁꯨ ꯌꯛ ꯂꯥꯎꯅ ꯁꯥꯔꯤ꯫ ꯅꯨꯃꯤꯠ ꯆꯞ ꯌꯨꯡꯅ ꯊꯣꯛꯂꯤꯉꯩ ꯑꯉꯥꯡ ꯈꯔꯗꯤ ꯑꯁꯣꯛ ꯑꯃꯥꯡ ꯁꯥꯟꯅꯔꯤ꯫ ꯃꯅꯤ ꯃꯥꯡꯒꯣꯜꯒꯤ ꯐꯥꯟꯁꯥꯡꯗꯨꯗ ꯍꯤꯞꯇꯨꯅ ꯂꯩ꯫ ꯃꯅꯤ ꯑꯉꯥꯡꯁꯤꯡ ꯑꯗꯨꯗ ꯈꯪꯂꯥꯎ ꯂꯥꯎꯔꯛꯏ꯫ "ꯆꯠꯂꯨ, ꯆꯠꯂꯨ, ꯑꯁꯥꯏꯗ ꯁꯥꯟꯅꯧꯆꯣ꯫ ꯂꯥꯡꯃꯜꯂꯤꯅꯦꯍꯦ꯫ ꯅꯨꯃꯤꯠ ꯆꯞ ꯌꯨꯡꯕ ꯃꯇꯝ ꯑꯁꯤꯗ ꯅꯌꯨꯝ ꯅꯌꯨꯝꯗ ꯂꯩꯕ ꯌꯥꯗꯕ꯭ꯔꯣ?" ꯃꯅꯤ, ꯃꯥꯅ ꯇꯨꯝꯂꯤꯉꯩ ꯃꯤ ꯂꯥꯡꯕ ꯌꯥꯗꯦ꯫ ꯃꯁꯥꯒꯤꯁꯨ ꯑꯣꯏꯅ ꯃꯅꯤ ꯏꯁꯧ ꯈꯔ ꯂꯥꯡꯒꯜꯂꯤ꯫ ꯈꯣꯟꯖꯦꯜꯁꯨ ꯍꯧꯕꯅ ꯈꯠꯅ ꯆꯩꯅꯕꯇ ꯃꯥꯜꯂꯤ꯫ ꯄꯦꯄꯦꯅ, "ꯊꯣꯏꯕꯤ, ꯏꯕꯨꯡ ꯃꯅꯤꯅ ꯂꯥꯎꯔꯛꯏꯁꯦ ꯍꯤꯡꯆꯥꯕꯤꯒꯤ ꯃꯈꯣꯟ ꯃꯥꯟꯗ꯭ꯔꯣ? ꯂꯥꯎꯍꯦ, ꯁꯤꯗ ꯁꯥꯟꯅꯔꯒꯨꯝꯁꯦ꯫ ꯀꯣꯟꯊꯣꯡ ꯃꯅꯥꯛꯇ ꯑꯣꯏꯅꯅꯦ ꯈꯨꯂꯣꯛꯄꯤ ꯁꯥꯟꯅꯔꯨꯁꯤ꯫" "ꯍꯣꯏ ꯏꯆꯦ꯫ ꯄꯥꯔꯤ, ꯉꯥꯟꯕ, ꯂꯥꯛꯑꯣꯍꯦ, ꯏꯕꯨꯡ ꯃꯅꯤꯅ ꯐꯨꯗ꯭ꯔꯤꯉꯩꯗ ꯆꯠꯍꯧꯔꯁꯤ꯫" ꯑꯁꯨꯝꯅ ꯑꯉꯥꯡꯁꯤꯡꯗꯣ ꯀꯣꯟꯊꯣꯡꯗ ꯊꯣꯛꯂꯛꯇꯨꯅ ꯁꯥꯟꯅꯔꯤ꯫ ꯇꯟꯖꯥ ꯑꯁꯤꯗ ꯃꯅꯤꯒꯤ ꯃꯆꯥꯅꯨꯄꯥ ꯌꯥꯏꯃꯔꯟ ꯍꯨꯏꯆꯦꯟ ꯈꯣꯡꯗꯨꯅ ꯂꯥꯛꯏ꯫ ꯈꯣꯡꯊꯥꯡꯗꯨꯁꯨ ꯏꯁꯩ ꯑꯃꯒꯤ ꯁꯨꯔꯗ ꯇꯥꯟ ꯆꯥꯅ ꯈꯣꯡꯀꯥꯞ ꯂꯥꯎꯅ ꯂꯥꯎꯅ ꯊꯥꯡꯗꯨꯅ ꯆꯪꯉꯤ꯫ ꯌꯥꯏꯃꯔꯟꯅ, "ꯄꯦꯄꯦ, ꯊꯣꯏꯕꯤ, ꯀꯩꯅꯣ ꯁꯥꯟꯅꯐꯝ ꯂꯩꯖꯗ꯭ꯔꯕꯣ? ꯀꯣꯟꯊꯣꯡꯁꯤꯗ ꯁꯥꯟꯅꯔꯝꯃꯤꯁꯤꯅ? ꯆꯪꯁꯤ, ꯂꯥꯛꯑꯣ, ꯁꯨꯃꯥꯡꯗꯅꯦ ꯑꯩ ꯄꯨꯡ ꯊꯤꯟꯒꯦ, ꯊꯥꯕꯜ ꯆꯣꯡꯉꯨ, ꯂꯥꯛꯑꯣ, ꯅꯣꯏ ꯍꯌꯦꯡ ꯂꯩꯁꯥꯕꯤ ꯐꯥꯔꯀꯥꯟꯗ ꯍꯩꯅꯕ꯫" "ꯏ, ꯄꯨꯡꯗꯤ ꯀꯥꯏꯗꯩ ꯂꯧꯗꯣꯏꯅꯣ?" ꯊꯣꯏꯕꯤꯅ ꯍꯥꯏꯔꯛꯄꯅꯤ꯫ ꯄꯦꯄꯦꯅ ꯑꯃꯨꯛ, "ꯈꯨꯗꯤꯡꯗꯔꯥ ꯀꯣꯝꯄꯥꯛꯇꯔꯥ ꯊꯤꯟꯗꯣꯏ ꯑꯣꯏꯔꯝꯅꯤ, ꯄꯨꯡ ꯂꯩꯇꯝꯅꯤ꯫ ꯑꯗꯣ ꯅꯣꯏ ꯃꯥꯅ ꯂꯥꯡꯕꯩ ꯆꯩꯔꯛꯇꯧ ꯃꯥꯜꯂꯤꯗ꯫" "ꯄꯨꯡ ꯂꯩꯇ꯭ꯔꯁꯨ ꯅꯣꯏꯅ ꯆꯣꯡꯒꯦꯕꯨ ꯍꯥꯏꯔꯗꯤ ꯑꯩ ꯊꯣꯛꯄ ꯊꯤꯟꯒꯦꯁꯦ꯫ ꯑꯩꯅ ꯇꯥꯟ ꯆꯥꯗ꯭ꯔꯁꯨ ꯅꯣꯏꯅ ꯇꯥꯟ ꯆꯥꯅꯕ ꯑꯗꯨꯝ ꯆꯣꯡꯉꯨ꯫" "ꯌꯥꯏ, ꯌꯥꯏ, ꯀꯩꯁꯨ ꯀꯥꯏꯗꯦ꯫ ꯑꯗꯨꯗꯤ ꯐꯖꯅꯕ ꯐꯅꯦꯛ ꯑꯃꯇꯪ ꯁꯦꯠꯂꯨꯈꯤꯒꯦ꯫" ꯌꯥꯏꯃꯔꯟ ꯄꯨꯡ ꯊꯤꯟꯕ ꯍꯧꯔꯛꯏ꯫ ꯑꯉꯥꯡꯁꯤꯡ ꯑꯗꯨꯁꯨ ꯈꯨꯠ ꯁꯝꯅꯗꯨꯅ ꯊꯥꯕꯜ ꯆꯣꯡꯕ ꯍꯧꯔꯛꯏ꯫ ꯃꯅꯤ, "ꯃꯍꯥꯖꯟꯗꯥꯟꯒꯤ ꯑꯁꯤꯃꯨꯛ ꯑꯉꯥꯡꯁꯤꯡꯁꯤꯃꯨꯛ ꯂꯥꯡꯕ ꯍꯧꯔꯛꯂꯦꯅꯦꯍꯦ꯫" ꯃꯅꯤ ꯃꯥꯡꯒꯣꯜꯗ ꯊꯣꯛꯂꯛꯇꯨꯅ ꯉꯥꯏꯍꯥꯛ ꯈ꯭ꯋꯥꯡ ꯃꯦꯠꯇꯨꯅ ꯂꯦꯞꯂꯒ ꯂꯩ꯫ ꯑꯗꯨꯒ ꯈꯪꯂꯥꯎ ꯂꯥꯎꯔꯛꯏ꯫ "ꯍꯩ, ꯌꯥꯏꯃꯔꯟ, ꯌꯥꯏꯃꯔꯟ ꯍꯥꯏꯕ ꯁꯛꯇꯥ ꯊꯤ! ꯅꯨꯃꯤꯠ ꯆꯞ ꯌꯨꯡꯕ ꯀꯥꯟꯁꯤꯗ ꯀꯩꯅꯣ ꯇꯧꯔꯤꯗꯣ? ꯅꯃꯥ ꯅꯃꯥꯟꯅꯕꯅ ꯅꯨꯄꯤ ꯊꯤꯅꯈ꯭ꯔꯦ, ꯅꯪꯅ ꯍꯧꯖꯤꯛꯐꯥꯎ ꯑꯉꯥꯡ ꯁꯥꯔ ꯄꯨꯡ ꯊꯤꯜꯂꯤꯅꯤꯅꯦ꯫ ꯍꯩ, ꯏꯁꯤꯡ ꯍꯩꯖꯤꯜꯂꯛꯇ꯭ꯔꯤꯉꯩꯗꯅꯦ ꯌꯥꯝ ꯊꯨꯅ ꯍꯧꯒꯠꯂꯨ꯫" "ꯏꯃꯥ, ꯏꯃꯥ, ꯅꯪꯕꯨ ꯂꯩꯁꯥꯔꯛꯇꯅ ꯑꯗꯨꯝ ꯍꯟꯅꯨꯈ꯭ꯔꯕꯣ? ꯇꯥꯟ ꯆꯥꯗꯅ ꯊꯣꯛꯂꯛꯑꯒ ꯀ꯭ꯋꯥꯛꯇꯧꯅ ꯄꯥꯛ ꯂꯥꯛꯑꯦꯕ꯫ ꯑꯗꯨꯒ ꯉꯥꯡꯕꯩ ꯉꯥꯡꯕ ꯆꯨꯝꯅꯁꯨ ꯉꯥꯡꯗꯦꯅꯦ꯫ ꯃꯤ ꯅꯨꯄꯤ ꯊꯤꯈ꯭ꯔꯒ ꯑꯩ ꯀꯞꯄ ꯍꯥꯏꯔꯣ? ꯄ꯭ꯔꯤꯊꯤꯕꯤꯁꯤꯗ ꯑꯩꯅ ꯅꯨꯡꯁꯤꯕ ꯅꯨꯄꯤ ꯑꯝꯇ ꯄꯣꯛꯇ꯭ꯔꯤ꯫ ꯀꯩꯒꯨꯝꯕ ꯂꯩꯗꯅ ꯄꯨꯔꯛꯂꯁꯨ ꯏꯃꯥꯒꯤ ꯏꯁꯧꯗꯨꯗꯅꯦ ꯑꯩ ꯅꯨꯄꯤꯗꯣ ꯁꯤꯈꯤꯗꯧꯕ ꯃꯥꯜꯂꯦ꯫ ꯑꯗꯩꯗꯤ ꯑꯩꯅ ꯑꯗꯨꯝ ꯌꯥꯑꯣꯡ ꯏꯟꯈꯤꯗꯣꯏꯕ꯫ ꯑꯩ ꯅꯨꯄꯤꯗꯤ ꯁꯤꯕ ꯌꯥꯗꯕꯅꯤꯅ꯫" ꯃꯅꯤ ꯁꯥꯎꯔꯞꯅ, "ꯍꯩ, ꯑꯗꯩꯗꯤꯅꯦ ꯌꯥꯝ ꯉꯥꯡꯂꯤꯕ ꯅꯆꯤꯟ ꯅꯔꯩꯗꯣ ꯁꯗꯟ ꯊꯥꯔ ꯀꯛꯄ ꯁꯣꯏꯔꯣꯏꯍꯦ ꯅꯪ꯫" "ꯍꯔꯦ, ꯍꯔꯦ, ꯋꯥꯇꯥ ꯈꯣꯟꯗꯥꯁꯦ ꯑꯩꯕꯨ ꯃꯤ ꯅꯠꯇ꯭ꯔꯕꯗꯧꯅ, ꯑꯗꯨꯁꯨ ꯃꯆꯥ ꯑꯩꯉꯣꯟꯗ꯫ ꯄꯦꯄꯦ, ꯊꯣꯏꯕꯤ, ꯆꯠꯂꯣ, ꯑꯩ ꯄꯨꯡ ꯑꯝꯇ ꯊꯤꯟꯅꯤꯡꯗ꯭ꯔꯦ, ꯇꯥ ꯂꯣꯏ ꯀꯥꯏꯔꯦ꯫" ꯌꯥꯏꯃꯔꯟ ꯁꯥꯎꯔꯞꯅ ꯏꯃꯨꯡꯗ ꯆꯪꯈ꯭ꯔꯦ꯫ ꯅꯨꯡꯗꯥꯡꯒꯤ ꯃꯇꯝꯅꯤ꯫ ꯌꯥꯏꯃꯔꯟ ꯆꯥꯛ ꯆꯥꯕ ꯇꯣꯛꯄꯒꯤ ꯈꯨꯠ ꯍꯥꯝꯕ ꯊꯣꯔꯛꯏ꯫ "ꯊꯥꯕꯜ ꯃꯉꯥꯜꯁꯤꯗꯤ ꯑꯔꯣꯏꯕꯤꯗ ꯐꯖꯔꯦꯅꯦ ꯁꯤꯗꯤ꯫ ꯍꯥꯏꯐꯦꯠ ꯀꯩꯗꯧꯔꯨꯅꯤ? ꯁꯨꯃꯥꯏꯅ ꯊꯥꯕꯜ ꯐꯔꯤꯉꯩ ꯏꯅꯥꯛꯇ ꯀꯅꯥꯒꯨꯝꯕ ꯑꯃꯒ ꯂꯦꯞꯇꯨꯅ ꯋꯥꯔꯤꯒ ꯇꯧꯔꯗꯤ ꯅꯨꯡꯉꯥꯏꯅꯤꯗ꯫" ꯌꯥꯏꯃꯔꯟ ꯑꯍꯥꯡꯕ ꯑꯇꯤꯌꯥꯗ ꯌꯦꯡꯈꯠꯇꯨꯅ ꯅꯣꯛꯐꯦꯠ ꯇꯧꯅ ꯂꯩ꯫ "ꯑꯁ, ꯂꯩꯇ꯭ꯔꯦ, ꯂꯩꯇ꯭ꯔꯦ, ꯆꯥꯡꯗꯝꯅꯤꯡꯉꯥꯏ ꯂꯩꯇ꯭ꯔꯦ, ꯀꯔꯤꯝ ꯍꯦꯛ ꯂꯩꯇ꯭ꯔꯦ꯫" ꯃꯅꯤꯅ ꯑꯃꯨꯛ, "ꯍꯩ, ꯉꯥꯎꯔꯕꯣ ꯅꯪꯕꯣ? ꯅꯣꯛꯃꯤ ꯅꯣꯛꯄꯤꯒ ꯇꯧꯔꯗꯅ ꯊꯥꯒꯁꯨ ꯌꯦꯡꯂꯤꯌꯦ꯫ ꯌꯦꯅꯤꯡꯊꯥ ꯂꯥꯛꯂꯔꯣꯏꯗꯕ ꯊꯥꯁꯤ ꯅꯪꯅ꯫" ꯑꯁꯤ ꯍꯥꯏꯔꯒ ꯃꯅꯤ ꯏꯃꯨꯡꯗ ꯆꯪꯈꯤ꯫ ꯌꯥꯏꯃꯔꯟꯅ ꯑꯃꯨꯛ, "ꯑꯦ, ꯀꯩ ꯋꯥꯇꯥꯅꯦꯒꯦ? ꯍꯦꯟꯃꯟꯗ꯭ꯔꯣ ꯏꯃꯥꯒꯤꯁꯤꯗꯤ? ꯐꯔꯦ, ꯐꯔꯦ, ꯑꯗꯨ ꯑꯣꯏꯗꯤ ꯄꯂꯦꯝꯒꯤ ꯃꯥꯡꯗ ꯅꯨꯄꯤ ꯑꯃ ꯀꯣꯏꯈꯥꯏꯒꯦ꯫ ꯍꯦ ꯏꯁꯣꯔ, ꯑꯗꯨꯕꯨꯅꯦ, ꯑꯩꯈꯣꯏ ꯄꯂꯦꯝꯗꯧꯅꯅꯦ, ꯃꯆꯤꯟꯗꯗꯤ ꯀꯜꯍꯟꯕꯤꯒꯅꯨꯀꯣ꯫ ꯑꯗꯨꯒ ꯂꯩꯀꯥꯏꯁꯤꯒꯤ ꯃꯧ ꯍꯤꯡꯆꯥꯕꯤꯁꯤꯡꯁꯦ ꯑꯁꯨꯒꯥꯏꯅ ꯇꯧꯍꯟꯕꯤꯗꯕꯤ꯫ ꯅꯆꯥꯅꯦ, ꯑꯍꯦꯟꯕ ꯑꯇꯩ ꯀꯩꯁꯨ ꯅꯤꯖꯔꯣꯏ꯫ ꯁꯤ ꯑꯣꯏꯔꯔꯣꯏ꯫ ꯌꯥꯔꯦ, ꯑꯩꯒꯤ ꯊꯃꯣꯏꯒꯤ ꯄꯦꯟꯗꯕ ꯃꯌꯥꯝꯁꯦ ꯋꯥꯔꯤ ꯂꯤꯊꯣꯛꯂꯕꯅꯤꯅ ꯇꯨꯝꯃꯨꯔꯒꯦ꯫" ꯌꯥꯏꯃꯔꯟ ꯏꯃꯨꯡꯗ ꯆꯪꯂꯛꯏ꯫ ꯃꯥꯒꯤ ꯅꯨꯄꯤ ꯂꯥꯏꯅ ꯄꯤꯔꯛꯂꯕꯁꯨ ꯍꯦꯛ ꯃꯉꯥꯏ, ꯋꯥꯈꯜ ꯅꯨꯡꯉꯥꯏꯅ ꯐꯃꯨꯡꯗ ꯍꯤꯞꯇꯨꯅ ꯁꯨꯔ ꯑꯃꯗ ꯍꯨꯏꯆꯦꯟꯅ ꯅꯨꯡꯁꯤꯕ ꯑꯃ ꯏꯁꯩ ꯁꯛꯂꯤ꯫ ꯃꯅꯤꯅ ꯈꯪꯂꯥꯎ ꯂꯥꯎꯔꯛꯏ, "ꯍꯩ ꯃꯍꯥꯄꯥꯄꯤ! ꯏꯃꯨꯡꯁꯤꯗ ꯍꯨꯏꯆꯦꯟ ꯑꯃꯨꯛ ꯈꯣꯡꯂꯛꯏꯗꯣ ꯇꯧꯍꯩꯗꯦꯅꯦ ꯅꯪꯕꯣ! ꯑꯍꯤꯡꯁꯤꯗ ꯇꯨꯝꯒꯦꯗꯤ ꯍꯥꯏꯗꯗꯅ ꯅꯪꯅꯦ ꯍꯨꯏꯆꯦꯟ ꯈꯣꯡꯗ ꯌꯥꯗ꯭ꯔꯒꯅꯅꯦ ꯈꯪꯕ꯭ꯔꯥ, ꯃꯄꯥꯟꯗ ꯊꯣꯛꯑꯣ, ꯑꯗꯨꯒꯅꯦ ꯈꯪꯕ꯭ꯔꯥ, ꯇꯨꯝꯅꯤ ꯈꯪꯗꯕ ꯍꯪꯉꯣꯏꯁꯤꯡꯁꯤꯒ, ꯑꯗꯩ ꯍꯨꯏꯅꯦ ꯆꯤ ꯊꯨꯡꯕꯤꯁꯤꯡꯁꯤꯒꯅꯦ ꯈꯣꯡꯃꯤꯟꯅꯔꯨꯔꯣ, ꯆꯠꯂꯣ!" ꯑꯣ ꯏꯃꯥ, ꯈꯣꯟꯗꯥ ꯈꯔ ꯈꯔ ꯍꯥꯎꯅꯁꯤꯗ꯫ ꯍꯅꯨꯕꯤꯁꯤꯗꯤ꯫ ꯍꯥꯏꯔꯒ ꯌꯥꯏꯃꯔꯟ ꯇꯨꯝꯊꯈꯤ꯫ ꯑꯌꯨꯛꯀꯤ ꯃꯇꯝꯅꯤ꯫ ꯌꯥꯏꯃꯔꯟ ꯉꯟꯇꯥ ꯍꯧꯒꯠꯇꯨꯅ ꯏꯔꯨꯗꯤ ꯂꯨꯖꯗ ꯃꯁꯝꯗꯨ ꯏꯁꯤꯡꯅ ꯈꯔ ꯆꯣꯠꯍꯜꯂꯒ ꯁꯦꯝꯗꯨꯅ ꯃꯤꯡꯁꯦꯜ ꯃꯥꯡꯗ ꯂꯦꯞꯂꯤ꯫ ꯑꯗꯨꯒ ꯑꯁꯨꯕ ꯐꯤꯔꯣꯜꯁꯤꯡꯗꯨ ꯁꯦꯠꯆꯤꯟꯗꯨꯅ ꯂꯝꯕꯤꯗ ꯂꯥꯛꯏ꯫ ꯂꯝꯕꯤꯗꯗꯤ ꯀꯅꯥꯃꯠꯇ ꯆꯠꯂꯝꯗꯦ꯫ ꯆꯠꯂꯕꯁꯨ ꯑꯍꯜꯒꯨꯝꯕꯅ ꯑꯅꯝꯕ ꯊꯤꯡꯅꯩ꯫ ꯌꯥꯏꯃꯔꯟ, "ꯂꯝꯕꯤꯅꯦꯅ ꯂꯩꯁꯥꯕꯤ ꯑꯝꯇꯕꯨ ꯎꯗꯦꯅꯦ꯫ ꯅꯠꯇ꯭ꯔꯒ ꯏꯔꯨꯖꯗꯕꯩ ꯑꯣꯏꯖꯥꯠꯂꯅꯦ? ꯑꯥꯏ, ꯍꯣꯔꯦꯟ ꯅꯨꯡꯊꯤꯜ ꯆꯥꯛ ꯆꯥ ꯂꯣꯏꯔꯒ ꯂꯥꯛꯑꯒꯦ꯫" ꯑꯁꯤ ꯈꯟꯅ ꯌꯥꯏꯃꯔꯟ ꯑꯃꯨꯛ ꯍꯜꯂꯛꯏ꯫ ꯉꯥꯏꯍꯥꯛ ꯂꯩꯔꯕ ꯃꯇꯨꯡ ꯆꯥꯛ ꯏꯁꯤꯡ ꯆꯥꯕ ꯂꯣꯏꯔꯗꯨꯅ ꯌꯥꯏꯃꯔꯟ ꯂꯝꯕꯤꯗ ꯊꯣꯛꯂꯛꯏ꯫ ꯍꯟꯗꯛꯇꯤ ꯃꯤ ꯈꯔ ꯆꯠꯂꯤꯕ ꯑꯗꯨ ꯌꯥꯏꯃꯔꯟꯒꯤ ꯊꯃꯣꯏꯕꯨ ꯉꯥꯎꯍꯟꯕ ꯉꯝꯕꯤ ꯁꯛꯍꯦꯟꯕꯤ ꯑꯃꯠꯇ ꯊꯦꯡꯅꯗꯦ꯫ ꯌꯥꯏꯃꯔꯟ ꯃꯆꯤꯟꯗ ꯇꯞꯅ ꯁꯣꯜꯂꯤ꯫ "ꯑꯁꯦꯡꯀꯤ ꯊꯑꯣꯏꯅ ꯊꯤꯔꯁꯨ ꯐꯪꯗꯦꯅꯦ꯫" ꯇꯥꯟꯖꯥ ꯑꯁꯤꯗ ꯇꯣꯝꯄꯣꯛꯇꯨ ꯊꯦꯡꯅꯩ꯫ ꯇꯣꯝꯄꯣꯛꯅ, "ꯑꯣꯏ, ꯁꯛ ꯐꯖꯕ, ꯀꯥꯏ ꯆꯠꯂꯨꯏꯅꯣ ꯅꯪꯕꯣ?" "ꯀꯩꯁꯨ ꯆꯠꯇꯦꯗ, ꯁꯨꯝ ꯃꯤ ꯉꯥꯏꯔꯤꯕꯗꯨꯅꯤ꯫ ꯑꯗꯣ ꯑꯩꯅ ꯉꯥꯏꯔꯤꯁꯤꯁꯨ ꯀꯅꯥꯅꯣꯗꯤ ꯈꯪꯗꯦꯀꯣ, ꯑꯗꯨꯅ ꯊꯦꯡꯅ ꯊꯦꯡꯅꯕ꯫" "ꯍꯔꯦ ꯍꯔꯦ, ꯑꯗꯨꯕꯨ ꯅꯨꯄꯤꯔꯣ ꯅꯨꯄꯥꯔꯣ ꯅꯪꯅ ꯉꯥꯏꯔꯤꯗꯨꯕꯣ?" "ꯅꯨꯄꯤꯅꯦ꯫" "ꯑꯩꯁ, ꯅꯨꯄꯤꯅꯦꯕ? ꯏꯇꯥꯎ ꯇꯣꯝꯄꯣꯛ, ꯅꯪ ꯅꯨꯄꯤꯒꯤ ꯃꯃꯥꯟꯅꯕꯤꯒ ꯂꯩꯕ꯭ꯔꯣ?" ꯂꯩꯌꯦ, ꯂꯩꯌꯦ, ꯂꯩꯁꯥꯕꯤꯁꯨ ꯂꯩ, ꯃꯧ ꯍꯜꯂꯛꯄꯤꯁꯨ ꯂꯩ꯫ ꯑꯣ, ꯅꯪꯒꯤ ꯅꯨꯄꯤ ꯁꯦꯝꯕꯤꯌꯣ ꯍꯥꯏꯗꯣꯏ ꯅꯠꯇ꯭ꯔꯣ ꯅꯪꯁꯦ? ꯑꯧ, ꯃꯥꯅꯦ꯫ ꯑꯗꯨꯏꯕꯨ ꯏꯀꯥꯏꯅꯨ, ꯏꯀꯥꯏꯅꯨ, ꯁꯦꯝꯕꯤꯒꯦ꯫ ꯏꯀꯥꯏꯕꯩ ꯅꯠꯇꯦꯗ, ꯍꯥꯏꯕ ꯉꯝꯗꯕꯩꯅꯤ꯫ ꯑꯣ, ꯂꯥꯛꯑꯣ, ꯂꯥꯛꯑꯣ꯫ ꯑꯁꯨꯝꯅ ꯇꯣꯝꯄꯣꯛꯅ ꯌꯥꯏꯃꯔꯟꯒꯤ ꯅꯨꯄꯤ ꯁꯦꯝꯕꯤꯔꯝꯃꯤ꯫ ꯅꯨꯄꯤ ꯁꯦꯝꯕꯤꯅꯤ ꯍꯥꯏꯗꯨꯅ ꯅꯨꯄꯤ ꯑꯃꯁꯨ ꯎꯅꯍꯜꯂꯤ꯫ ꯌꯥꯏꯃꯔꯟ ꯅꯨꯄꯤꯗꯨꯗ ꯋꯥ ꯑꯃꯠꯇ ꯉꯥꯡꯗ ꯂꯦꯞꯇꯨꯅ ꯂꯩ꯫ ꯅꯨꯄꯤꯗꯨꯅ, "ꯇꯥ ꯌꯥꯏꯃꯔꯟ, ꯅꯪꯁꯦ ꯏꯀꯥꯏ ꯌꯥꯝ ꯊꯤꯕ ꯃꯥꯜꯂꯦ꯫" ꯈꯔ ꯊꯤ꯫ ꯑꯗꯣ ꯅꯪ ꯆꯥꯛꯀ ꯀꯔꯤꯝ ꯆꯥꯗ꯭ꯔꯕꯣ? ꯅꯌꯥꯡ ꯌꯥꯝ ꯀꯪꯉꯦ꯫ ꯅꯨꯄꯤ ꯑꯃꯠꯇ ꯋꯥꯔꯤ ꯁꯥꯟꯅꯔꯛꯇꯕꯅ ꯌꯥꯏꯃꯔꯟ ꯋꯥ ꯉꯥꯡꯕ ꯍꯩꯇꯦ꯫ ꯍꯥꯏꯅꯤꯡ ꯍꯥꯏꯅꯤꯡꯕ ꯑꯁꯦꯡ ꯑꯁꯦꯡꯕꯗꯨꯅꯤ ꯃꯥꯅ ꯉꯥꯡꯂꯤꯁꯦ꯫ ꯅꯨꯄꯤꯗꯨ ꯈꯨꯝꯐꯝ ꯈꯪꯗꯦ, ꯌꯥꯏꯃꯔꯟꯗ ꯌꯦꯡꯗꯨꯅ ꯋꯥ ꯑꯃꯠꯇ ꯉꯥꯡꯗꯦ꯫ ꯋꯥꯈꯜꯗꯅ, "ꯀꯩ ꯅꯨꯄꯥꯅꯣꯅꯦ ꯁꯤꯕꯣ? ꯄꯨꯔꯥ ꯃꯇꯥ ꯑꯃꯅꯦ꯫ ꯃꯤ ꯏꯀꯥꯏꯅꯤ ꯏꯀꯥꯏꯔꯣꯏ ꯀꯔꯤꯝ ꯈꯪꯗꯈꯩ꯫" ꯑꯁꯨꯝꯅ ꯅꯨꯄꯤ ꯑꯗꯨꯁꯨ ꯍꯟꯈ꯭ꯔꯦ꯫ ꯌꯥꯏꯃꯔꯟꯁꯨ ꯌꯨꯝꯗ ꯍꯜꯂꯛꯂꯤ꯫ ꯃꯅꯤꯅ, "ꯍꯩ, ꯍꯜꯂꯛꯑꯕ꯭ꯔꯥ? ꯁꯤꯡ ꯂꯩꯇ꯭ꯔꯤꯕꯅꯤ꯫ ꯅꯪꯅ ꯈꯥꯏꯗ꯭ꯔꯗꯤ ꯈꯥꯏꯕꯤꯅꯤꯡꯉꯥꯏ ꯃꯤ ꯂꯩꯇꯦ ꯍꯥꯏꯕꯁꯤ ꯀꯥꯎꯕ꯭ꯔꯥ ꯅꯪ?" ꯈꯣꯏꯗꯧꯅ ꯈꯣꯏꯗꯧ ꯁꯥꯎꯒꯠꯂꯤꯉꯩ ꯌꯥꯔꯦ, ꯆꯥꯛ ꯑꯝꯇ ꯊꯣꯡꯉꯨꯔꯅꯨ꯫ ꯑꯁꯤ ꯍꯥꯏꯔꯒ ꯌꯥꯏꯃꯔꯟ ꯏꯃꯨꯡꯗ ꯁꯥꯎꯔꯞꯅ ꯆꯪꯈꯤ꯫ ꯃꯅꯤꯅ, "ꯃꯁꯤꯒꯤ ꯅꯨꯄꯤ ꯊꯤꯅꯤ ꯈꯪꯗꯕ ꯃꯤꯁꯦ ꯌꯥꯝ ꯐꯔꯣꯏꯗꯧꯔꯤ꯫ ꯑꯩꯕꯨ ꯆꯥꯛ ꯌꯥꯝ ꯊꯣꯡꯖꯅꯤꯡꯕꯁꯤ ꯃꯉꯥꯏꯔꯦ ꯃꯥꯅ ꯈꯜꯂꯤꯁꯦ꯫ ꯊꯣꯡꯂꯣꯏꯗ ꯍꯦ ꯉꯁꯤ, ꯆꯔꯥ ꯍꯦꯜꯍꯟꯒꯦ ꯈꯪꯅꯤ꯫" ꯇꯣꯝꯄꯣꯛ ꯄ꯭ꯔꯞ ꯄ꯭ꯔꯞ ꯂꯥꯛꯇꯨꯅ ꯌꯥꯏꯃꯔꯟꯒꯤ ꯀꯥꯗ ꯆꯪꯉꯤ꯫ "ꯍꯣꯏ, ꯃꯥꯙꯣ, ꯀꯩꯅꯣ ꯅꯪ ꯈꯜꯂꯤꯁꯦ? ꯀꯩꯗꯧꯔꯒꯦ? ꯅꯪꯅꯤ ꯅꯪ, ꯏ ꯌꯥꯝ ꯀꯥꯔꯤꯕꯅꯦ ꯑꯩ꯫ ꯍꯟꯗꯣꯛ ꯑꯁ꯭ꯋꯥꯏꯗ, ꯈꯨꯠꯇꯨꯝꯁꯤꯅꯅꯦ ꯅꯃꯥꯏꯗꯨꯗ ꯊꯤꯜꯂꯛꯄ ꯇꯝ ꯉꯝꯗ꯭ꯔꯤ꯫ ꯑꯩꯅ ꯁꯥꯎꯔꯒ ꯃꯥ ꯆꯩꯒꯦ ꯂꯥꯛꯑꯦ, ꯑꯗꯨꯒ ꯏꯁ, ꯃꯥꯅ ꯑꯣꯏꯅ ꯑꯣꯟꯈꯠꯂꯒ ꯁꯥꯎꯕꯤꯔꯤꯁꯤꯅ ꯀꯩ ꯍꯥꯏꯕ? ꯉꯥꯏꯈꯣ, ꯉꯥꯏꯈꯣ, ꯅꯪꯅ ꯅꯨꯄꯤ ꯁꯦꯝꯕꯤꯔꯤꯅꯦꯅ ꯈꯔꯇꯁꯨ ꯋꯥꯡ ꯆꯥꯎꯕ ꯁꯦꯝꯗ꯭ꯔꯤ ꯀꯩꯒꯤꯅꯣꯕ? ꯅꯨꯄꯤꯅꯦꯅ, ꯊꯤꯅ ꯃꯔꯣꯟ ꯊꯤꯔꯤꯕ, ꯈꯨꯅꯤꯡ ꯊꯥꯡꯒꯠꯂ ꯐꯥꯎꯕ ꯑꯩꯒꯤ ꯂꯦꯡꯖꯨꯝ ꯌꯧꯗꯦꯅꯦ꯫" ꯇꯣꯝꯄꯣꯛꯅ ꯑꯃꯨꯛ, "ꯍꯩ ꯆꯥꯛꯇꯥ ꯊꯤ, ꯅꯪꯅ ꯍꯤꯡꯆꯥꯕ ꯑꯃꯨꯛ ꯋꯥꯡꯂꯒ ꯃꯤꯉꯣꯟꯗ ꯄꯤꯛꯏ ꯍꯥꯏꯗꯤ ꯀꯩꯅꯣ ꯍꯥ? ꯐꯪꯂꯣꯏ, ꯐꯪꯂꯣꯏ, ꯅꯪꯒꯤ ꯅꯨꯄꯤ ꯁꯨꯡꯐꯪ ꯍꯦꯛ ꯐꯪꯂꯣꯏ, ꯑꯗꯨꯝ ꯂꯩꯔꯣ꯫ ꯍꯌꯦꯡ ꯍꯅꯨꯔꯀꯥꯟꯗꯅꯦ, ꯅꯪꯅ ꯄꯥꯝꯖꯕ ꯅꯨꯄꯤꯗꯣ ꯄꯣꯛꯂꯛꯄ꯭ꯔꯥ ꯍꯦꯛ ꯌꯦꯡꯉꯣ꯫" ꯌꯥꯏꯃꯔꯟꯅ ꯑꯃꯨꯛ, "ꯄꯣꯛꯂꯛꯇ꯭ꯔꯗꯤ ꯀꯝꯗꯧꯕ? ꯄꯣꯛꯂꯛꯇ꯭ꯔꯒꯅ ꯄꯣꯛꯂꯛꯇ꯭ꯔꯦ ꯀꯩꯅꯣ꯫ ꯂꯥꯏ ꯅꯤꯡꯉꯒ ꯆꯠꯈ꯭ꯔꯣ ꯀꯩꯅꯣ, ꯑꯗꯨ ꯑꯣꯏꯔꯒꯅ꯫" ꯑꯁꯨꯝꯅ ꯃꯊꯪꯒꯤ ꯅꯨꯃꯤꯠꯅꯤ꯫ ꯇꯣꯝꯄꯣꯛꯅ ꯑꯃꯨꯛꯀꯁꯨ ꯌꯥꯏꯃꯔꯟꯒꯤ ꯅꯨꯄꯤ ꯑꯃ ꯁꯦꯝꯗꯨꯅ ꯎꯠꯍꯜꯂꯤ꯫ ꯍꯟꯗꯛꯁꯨ ꯌꯥꯏꯃꯔꯟꯅ ꯅꯨꯄꯤꯗꯨꯕꯨ ꯄꯥꯝꯗꯦ ꯍꯥꯏꯗꯨꯅ ꯇꯣꯝꯄꯣꯛꯇ ꯖꯨꯒꯣꯠ ꯆꯥꯕ ꯃꯤ ꯁꯦꯝꯗꯦ ꯍꯥꯏꯗꯨꯅ ꯆꯩꯔꯤ꯫ ꯌꯥꯏꯃꯔꯟꯅ, ꯌꯥꯔꯦ ꯇꯣ, ꯅꯨꯄꯤ ꯑꯝ ꯁꯦꯝꯕꯤꯔꯅꯨ꯫ ꯑꯩ ꯄꯥꯝꯗ꯭ꯔꯦ꯫ ꯅꯪꯅ ꯇꯧꯔꯛꯄ ꯊꯕꯛꯁꯦ ꯅꯥꯇꯩ ꯑꯃ ꯏꯆꯥ ꯆꯥꯗꯦ꯫ ꯈꯣꯏꯗꯧ ꯁꯥꯎꯒꯠꯅꯕ ꯉꯥꯛꯇ ꯑꯣꯏꯅ ꯇꯧꯋꯦ꯫" ꯇꯣꯝꯄꯣꯛꯅ ꯑꯃꯨꯛ, "ꯍꯟꯗꯛꯅ ꯀꯩꯗꯧꯔꯦ ꯍꯥꯏꯕꯔꯣ? ꯑꯣ, ꯑꯍꯥꯟꯕ ꯎꯅꯕꯗꯕꯨ ꯃꯆꯤꯟꯗꯣ ꯀꯕꯣꯛ ꯄꯣꯛꯏꯅꯦ꯫ ꯏꯃꯨꯡꯗ ꯀꯔꯤ ꯉꯥꯔꯤ ꯆꯥꯏ, ꯁꯤ ꯈꯛꯇꯅꯤ ꯃꯥꯅ ꯍꯪꯗ꯭ꯔꯤꯕꯨ꯫ ꯀꯩ ꯀꯩ ꯍꯥꯏꯔꯛꯏꯅꯣ? ꯇꯝꯃꯨꯅꯦ ꯇꯥꯒꯦꯅꯦ꯫ ꯂꯤꯒꯦ ꯇꯥꯎ꯫ ꯅꯣꯏ ꯏꯃꯨꯡꯗꯣ ꯃꯤ ꯀꯌꯥ ꯆꯥꯏ? ꯅꯣꯏ ꯄꯥꯕꯒꯤ ꯃꯆꯤꯟ ꯃꯅꯥꯎ ꯀꯌꯥꯅꯣ? ꯁꯦꯜ ꯀꯌꯥꯝ ꯊꯣꯛꯏ? ꯁꯤꯅꯤꯗꯅ꯫ ꯑꯗꯩ ꯅꯣꯏ ꯂꯧ ꯀꯌꯥꯝ ꯂꯩ? ꯁꯟꯗꯤ ꯂꯣꯏꯕ꯭ꯔꯥꯌꯦ꯫ ꯑꯗꯨꯗ ꯅꯪꯅ ꯀꯔꯤ ꯈꯨꯝꯂꯝꯂꯕꯒꯦ? ꯂꯧꯗꯤ ꯑꯩꯈꯣꯏꯒꯤ ꯂꯩꯇ꯭ꯔꯁꯨ ꯀꯣꯟꯊꯣꯡ ꯍꯦꯛ ꯊꯣꯛꯄꯒ ꯂꯧꯕꯨꯛ ꯉꯥꯛꯇꯅꯤ꯫ ꯁꯟꯗꯤ ꯂꯣꯏꯗꯦ, ꯇꯟꯗꯅ꯫ ꯏꯈꯨꯔꯥꯈꯣꯏꯒꯤ ꯌꯥꯝ ꯂꯩ꯫ ꯑꯩꯗꯤ ꯂꯣꯏꯅꯤꯡꯗꯦꯅ ꯂꯣꯏꯗꯦ꯫ ꯑꯗꯣ ꯍꯨꯏ ꯅꯨꯡꯁꯤꯕ ꯑꯃ ꯂꯣꯏ ꯍꯥꯏꯔꯝꯕꯅꯤ꯫" ꯇꯣꯝꯄꯣꯛ ꯌꯥꯏꯃꯔꯟꯒꯤ ꯐꯃꯨꯡꯗ ꯐꯝꯂꯝꯕꯗꯒꯤ ꯊꯔꯣ ꯊꯔꯣ ꯑꯣꯟꯗꯨꯅ ꯅꯣꯛꯏ꯫ "ꯌꯥꯝ ꯍꯩꯌꯦ ꯈꯨꯝꯕ ꯅꯪꯗꯤ꯫ ꯅꯣꯏꯔꯣ ꯅꯪꯁꯦ? ꯅꯁꯛꯇꯨꯒ꯫ ꯆꯔꯥ ꯀꯨꯏꯅ ꯍꯦꯜꯂꯨꯔꯕ ꯁꯟ ꯆꯥꯁꯤꯟꯕꯤ ꯃꯥꯜꯂꯦ ꯅꯁꯛꯇꯣ꯫" "ꯀꯔꯤ? ꯀꯩꯑꯕ? ꯌꯥꯝ ꯍꯩꯌꯦ꯫" ꯁꯥꯎꯕꯒꯤ ꯃꯍꯨꯠ ꯇꯣꯝꯄꯣꯛ ꯋꯥꯟꯊꯈꯩ ꯅꯣꯛꯆꯩ꯫ ꯌꯥꯏꯃꯔꯟꯁꯨ ꯇꯣꯝꯄꯣꯛꯅ ꯅꯣꯛꯄꯗꯨꯗ ꯃꯥꯁꯨ ꯅꯣꯛꯂꯤ꯫ ꯅꯨꯃꯤꯠ ꯍꯨꯝꯅꯤ ꯂꯩꯔꯕ ꯃꯇꯨꯡ ꯌꯥꯏꯃꯔꯟꯅ ꯀꯣꯟꯊꯣꯡꯗ ꯂꯦꯞꯂꯤꯉꯩ ꯁꯟꯙ꯭ꯌꯥ ꯃꯈꯨꯠꯇ ꯆꯩ ꯃꯆꯥ ꯑꯃ ꯄꯥꯏꯗꯨꯅ ꯍꯥꯏ ꯍꯥꯏꯗꯨꯅ ꯂꯥꯛꯄꯗꯨ ꯎꯕꯗ ꯌꯥꯏꯃꯔꯟ ꯄꯨꯡꯉꯥꯎ ꯍꯦꯛ ꯉꯥꯎꯖꯔꯨꯏ꯫ ꯁꯟꯙ꯭ꯌꯥꯗꯤ ꯑꯉꯥꯡ ꯈꯔ ꯑꯣꯏꯕꯅ ꯌꯥꯏꯃꯔꯟꯗ ꯍꯥꯏꯔꯛꯏ, "ꯍꯥꯏ, ꯎ ꯑꯀꯪꯕ ꯃꯥꯟꯈꯩ ꯑꯩꯉꯣꯟꯗ ꯌꯦꯡꯂꯤꯗꯣ ꯀꯩꯒꯤꯅꯣ? ꯈꯨꯝꯗꯦꯅꯦ꯫ ꯃꯔꯣꯜ ꯊꯧꯇ ꯃꯥꯜꯂꯦꯗ꯫ ꯍꯣ, ꯍꯣ, ꯂꯦꯞꯍꯧꯔꯣ ꯑꯗꯨꯗꯤ꯫" ꯁꯟꯙ꯭ꯌꯥ ꯆꯠꯀꯦ ꯇꯧꯏ꯫ ꯌꯥꯏꯃꯔꯟ ꯅꯣꯛꯐꯦꯠ ꯇꯧꯅ, "ꯑꯗꯨꯗꯤ ꯂꯦꯞꯂꯝꯈꯤꯒꯦ, ꯅꯪꯅ ꯂꯝꯕꯤꯁꯤꯗ ꯍꯜꯂꯛꯇ꯭ꯔ ꯐꯥꯎꯕ꯫" ꯁꯟꯙ꯭ꯌꯥ ꯃꯃꯥꯏ ꯐꯠ ꯑꯣꯟꯁꯤꯜꯂꯛꯇꯨꯅ, "ꯑꯗꯨꯗꯤ ꯅꯈꯣꯡꯗꯣ ꯁꯤꯗꯔꯅꯤꯅꯦ꯫ ꯉꯥꯏꯔꯝꯒꯅꯨ, ꯉꯥꯏꯔꯝꯒꯅꯨ꯫" "ꯑꯩꯒꯤ ꯋꯥꯕꯤꯔꯤꯔꯣ ꯅꯪꯒꯤꯁꯦ?" ꯁꯟꯙ꯭ꯌꯥ ꯀꯩꯁꯨ ꯈꯨꯝꯗꯕꯤ ꯆꯠꯈꯤ꯫ ꯅꯣꯡꯃ ꯌꯥꯏꯃꯔꯟꯈꯣꯏꯒꯤ ꯈꯨꯜꯗꯨꯗ ꯊꯥꯕꯜ ꯆꯣꯡꯕ ꯌꯥꯎꯔꯝꯃꯤ ꯁꯟꯙ꯭ꯌꯥꯗꯨ꯫ ꯌꯥꯏꯃꯔꯟ ꯑꯃꯗꯤ ꯇꯣꯝꯄꯣꯛꯁꯨ ꯊꯥꯕꯜ ꯆꯣꯡꯕꯗꯤ ꯌꯥꯎꯗ ꯂꯦꯞꯇꯨꯅ ꯂꯩꯔꯝꯃꯤ꯫ ꯁꯟꯙ꯭ꯌꯥꯅ ꯊꯥꯕꯜ ꯆꯣꯡꯕꯗꯨ ꯎꯕꯗ ꯌꯥꯏꯃꯔꯟꯅ, "ꯏꯇꯥꯎ ꯇꯣꯝꯄꯣꯛ, ꯑꯩꯅ ꯍꯥꯏꯕ ꯑꯉꯥꯡꯗꯨꯅꯦ ꯁꯤꯁꯦ꯫" ꯇꯣꯝꯄꯣꯛꯅ, "ꯀꯔꯤ? ꯀꯔꯥꯏ? ꯀꯥꯏꯅꯣ? ꯇꯨ, ꯑꯁꯤꯗꯩꯁꯦ꯫" ꯇꯣꯝꯄꯣꯛꯅ ꯌꯥꯏꯃꯔꯟꯒꯤ ꯂꯨꯈꯝꯗ ꯁꯦꯠ ꯊꯥꯖꯤꯜꯂꯤ꯫ "ꯍꯣꯏ, ꯊꯥꯕꯜ ꯆꯣꯡꯂꯤꯁꯦ ꯃꯊꯟꯇꯔꯥ? ꯑꯁ, ꯄꯪꯉꯤꯍꯦ, ꯅꯥꯕ ꯇꯨ, ꯑꯁꯤꯗꯩꯁꯦ꯫ ꯃꯁꯝ ꯁꯥꯡꯕꯤ ꯑꯁꯪꯕ ꯃꯆꯨꯒꯤ ꯐꯅꯦꯛ ꯁꯦꯠꯄꯤꯁꯤꯅꯦꯕ꯫" ꯇꯣꯝꯄꯣꯛꯅ, "ꯌꯥꯏ, ꯌꯥꯏ, ꯅꯨꯄꯥ ꯅꯪ ꯈꯟꯕꯗꯤ ꯍꯩꯌꯦ꯫ ꯉꯥꯏꯍꯥꯛ ꯂꯩꯔꯕ ꯃꯇꯨꯡ ꯊꯥꯕꯜ ꯆꯣꯡꯕ ꯂꯣꯏꯔꯗꯨꯅ ꯁꯟꯙ꯭ꯌꯥꯗꯨ ꯃꯌꯨꯝꯗ ꯍꯟꯅꯕ ꯊꯣꯛꯂꯛꯏ꯫ ꯌꯥꯏꯃꯔꯟ ꯁꯟꯙ꯭ꯌꯥꯗꯨ ꯎꯈꯤꯗꯕꯗꯨꯗ ꯈꯨꯅꯤꯡꯗꯨ ꯊꯥꯡꯒꯠꯇꯨꯅ ꯃꯤꯌꯥꯝ ꯃꯔꯛꯇꯨꯗ ꯁꯟꯙ꯭ꯌꯥꯕꯨ ꯌꯦꯡꯖꯔꯤ꯫ ꯇꯣꯝꯄꯣꯛꯅ, "ꯏꯇꯥꯎ, ꯀꯩꯗꯧꯔꯒꯦ?" "ꯑꯉꯥꯡꯗꯣ ꯊꯣꯛꯈ꯭ꯔꯕ ꯈꯪꯗꯦ, ꯎꯈꯤꯗ꯭ꯔꯦ꯫" ꯅꯨꯡꯉꯥꯏꯇꯅ ꯍꯥꯏꯔꯛꯏ꯫ ꯇꯣꯝꯄꯣꯛꯅ, "ꯑꯗꯨꯏꯔꯣ ꯏꯇꯥꯎ ꯕꯣꯔꯅ ꯊꯋꯥꯏ ꯅꯨꯡꯉꯥꯏꯇ꯭ꯔꯤꯁꯦ?" ꯇꯣꯝꯄꯣꯛꯅ ꯌꯥꯏꯃꯔꯟꯕꯨ ꯃꯈꯨꯠ ꯄꯥꯏꯗꯨꯅ ꯃꯌꯨꯝꯂꯣꯝꯗ ꯄꯨꯔꯛꯂꯝꯃꯤ꯫ ꯇꯟꯖꯥ ꯑꯁꯤꯗ ꯁꯟꯙ꯭ꯌꯥ ꯀꯞꯅ ꯀꯞꯅ ꯃꯌꯨꯝꯂꯣꯝꯗ ꯆꯠꯂꯤꯕ ꯑꯗꯨ ꯇꯣꯝꯄꯣꯛꯅ ꯍꯦꯛ ꯎꯏ꯫ "ꯑꯦ, ꯌꯥꯏꯃꯔꯟ, ꯁꯟꯙ꯭ꯌꯥꯗꯤ ꯑꯁꯤ ꯂꯩꯔꯦꯅꯦ꯫" ꯌꯥꯏꯃꯔꯟ ꯃꯥꯏꯗꯨ ꯐꯠ ꯅꯣꯡꯈꯠꯂꯛꯇꯨꯅ ꯌꯦꯡꯂꯛꯄꯗ ꯁꯟꯙ꯭ꯌꯥꯗꯨ ꯎꯕ ꯐꯪꯂꯤ꯫ ꯁꯟꯙ꯭ꯌꯥꯅ ꯀꯞꯄꯗꯨ ꯎꯕꯗ ꯌꯥꯏꯃꯔꯟ ꯄ꯭ꯔꯞ ꯄ꯭ꯔꯞ ꯃꯥꯡꯗ ꯆꯦꯟꯈꯠꯂꯛꯇꯨꯅ, "ꯏꯆꯥ, ꯏꯆꯥ, ꯀꯩꯗꯧꯕꯩ ꯀꯞꯄꯤꯅꯣ?" "ꯑꯗꯨꯕꯨꯔꯥ, ꯊꯥꯕꯜ ꯆꯣꯡꯕꯗꯣ ꯄꯥꯕꯅ ꯆꯠꯀꯦ ꯌꯥꯗꯦꯕ꯫ ꯑꯗꯨꯏ ꯄꯥꯕꯗ ꯍꯥꯏꯔꯝꯗꯅ ꯏꯊꯟ ꯊꯣꯛꯂꯛꯄꯅꯤ꯫ ꯑꯩꯅ ꯊꯥꯕꯜ ꯆꯣꯡꯂꯤꯉꯩꯗꯅꯦ, ꯏꯅꯦ ꯑꯃꯅ, 'ꯁꯟꯙ꯭ꯌꯥ, ꯅꯣꯏ ꯄꯥꯕꯗꯣ ꯅꯪ ꯐꯨꯅꯤ ꯍꯥꯏꯍꯧꯋꯦ, ꯆꯩꯇꯨꯞ ꯑꯃꯁꯨ ꯄꯥꯏꯍꯧꯋꯦꯅ ꯍꯥꯏꯌꯦ, ꯌꯨꯁꯨ ꯌꯥꯝ ꯉꯥꯎꯍꯧꯕꯅꯤꯅ' ꯍꯥꯏꯔꯛꯄ꯫ ꯑꯗꯨꯏ ꯑꯩ ꯌꯨꯝ ꯍꯜꯂꯤꯅꯤ꯫" ꯌꯥꯏꯃꯔꯟ ꯊꯃꯣꯏꯗ ꯆꯩꯅꯥ ꯑꯃ ꯄꯤꯔꯛꯄꯒꯨꯝ, "ꯑꯗꯨꯗꯤ ꯅꯣꯏ ꯄꯥꯕꯒꯤ ꯆꯩꯗꯣ ꯅꯪ ꯆꯥꯔꯒꯦ ꯍꯥꯏꯔꯣ?" ꯇꯣꯝꯄꯣꯛꯅ ꯑꯃꯨꯛ, "ꯏꯆꯟ, ꯅꯣꯏ ꯄꯥꯕꯒ ꯅꯪꯒꯇ ꯂꯩꯕ꯭ꯔꯣ?" "ꯏꯃꯥꯗꯤ ꯄꯥꯕꯒ ꯁꯥꯎꯅꯕꯒꯤ ꯏꯕꯣꯛꯈꯣꯏꯗ ꯂꯩꯈꯤꯌꯦ꯫" ꯌꯥꯏꯃꯔꯟꯅ ꯑꯃꯨꯛ, "ꯅꯪ ꯃꯤꯡꯗꯣ ꯁꯟꯙ꯭ꯌꯥ ꯍꯥꯏꯈꯤꯗꯥꯏꯅꯦ?" "ꯑꯗꯣ ꯑꯩ ꯆꯠꯂꯒꯦ꯫" ꯑꯁꯤ ꯍꯥꯏꯗꯨꯅ ꯃꯄꯤꯗꯨ ꯐꯠ ꯇꯩꯊꯣꯛꯇꯨꯅ ꯈꯣꯡꯊꯥꯡꯗꯨ ꯍꯦꯟꯒꯠꯇꯨꯅ ꯊꯥꯡꯉꯤ꯫ ꯌꯥꯏꯃꯔꯟ ꯑꯃꯗꯤ ꯇꯣꯝꯄꯣꯛ ꯀꯩꯁꯨ ꯍꯥꯏꯗ ꯏꯟꯅꯖꯩ꯫ ꯁꯟꯙ꯭ꯌꯥꯗꯨ ꯃꯌꯨꯝ ꯆꯪꯕ ꯀꯤꯕꯒꯤ ꯀꯞꯂꯤꯕꯅꯤ꯫ ꯊꯥꯡꯂꯝꯕ ꯈꯣꯡꯊꯥꯡꯗꯨ ꯆꯞ ꯂꯦꯞꯄꯤ, ꯑꯗꯨꯒ ꯄꯨꯛꯅꯤꯡ ꯅꯨꯡꯁꯤꯅ ꯃꯃꯥꯕꯨ ꯀꯧꯗꯨꯅ ꯀꯞꯊꯣꯛꯂꯛꯏ꯫ ꯌꯥꯏꯃꯔꯟꯅ ꯁꯟꯙ꯭ꯌꯥꯒꯤ ꯈꯨꯗꯥꯡꯗꯨ ꯄꯥꯏꯗꯨꯅ, "ꯂꯥꯛꯑꯣ ꯏꯆꯥ꯫" "ꯑꯦ, ꯀꯥꯏꯗꯅꯣ?" ꯇꯣꯝꯄꯣꯛ ꯅꯣꯛꯐꯦꯠ ꯇꯧꯅ ꯁꯟꯙ꯭ꯌꯥꯗ ꯍꯥꯏꯔꯛꯏ꯫ "ꯅꯣꯏ ꯄꯥꯕꯅ ꯐꯨꯗꯅꯕ꯫" ꯌꯥꯏꯃꯔꯟꯁꯨ ꯅꯣꯛꯐꯦꯠ ꯇꯧꯔꯛꯏ꯫ "ꯅꯪꯗꯤ ꯉꯁꯥꯏꯗꯩ ꯂꯝꯕꯤꯁꯤꯗ ꯆꯠꯂꯝꯂꯒ ꯌꯨꯝ ꯃꯄꯥ ꯌꯧꯔꯛꯄꯁꯤꯗ ꯌꯥꯝ ꯈꯪꯅ ꯂꯦꯞꯄꯦ꯫" "ꯑꯦ, ꯅꯣꯏ ꯈꯣꯡꯊꯣꯡꯂꯣ?" "ꯃꯥꯅꯦ꯫" ꯑꯁꯤ ꯍꯥꯏꯗꯨꯅ ꯁꯟꯙ꯭ꯌꯥꯕꯨ ꯄꯨꯗꯨꯅ ꯌꯨꯝꯗ ꯆꯪꯉꯤ꯫ ꯇꯣꯝꯄꯣꯛꯅ, "ꯌꯥꯏꯃꯔꯟ, ꯁꯟꯙ꯭ꯌꯥ, ꯐꯖꯅ ꯂꯩꯔꯨꯀꯣ ꯑꯗꯨꯗꯤ꯫ ꯑꯩ ꯍꯌꯦꯡ ꯑꯌꯨꯛ ꯑꯉꯟꯕꯗ ꯂꯥꯛꯑꯒꯦ꯫ ꯌꯨꯝꯗ ꯍꯜꯂꯒꯦ ꯉꯁꯤꯒꯤꯗꯤ꯫ ꯏꯆꯟ ꯁꯟꯙ꯭ꯌꯥ, ꯅꯌꯨꯝ ꯑꯁꯪꯕꯅꯦ, ꯐꯖꯅ ꯂꯩꯔꯣ꯫ ꯏꯇꯥꯎꯁꯦ ꯌꯥꯝ ꯐꯕꯅꯦ꯫" ꯑꯁꯤ ꯍꯥꯏꯗꯨꯅ ꯇꯣꯝꯄꯣꯛ ꯌꯥꯏꯃꯔꯟꯗ ꯂꯛꯅꯕꯣꯏ ꯀꯩꯕꯣꯏ, ꯁꯛ ꯐꯖꯕ, ꯂꯥꯏ ꯅꯤꯡꯕ ꯆꯠꯇ꯭ꯔꯁꯨ ꯌꯥꯔꯦꯍꯦ ꯅꯪ꯫" ꯌꯥꯏꯃꯔꯟ ꯅꯣꯛꯆꯔꯤ꯫ ꯉꯁꯤꯗꯤ ꯊꯥꯕꯜ ꯃꯥꯒꯤ ꯃꯉꯥꯜꯂꯛꯇ ꯁꯟꯙ꯭ꯌꯥꯗꯨ ꯅꯨꯡꯁꯤꯅ ꯍꯥꯏꯔꯛꯏ꯫ "ꯂꯥꯛꯑꯣ, ꯆꯪꯂꯁꯦ꯫ ꯏꯃꯥꯗꯤ ꯇꯨꯝꯂꯝꯂꯕꯁꯨ ꯌꯥꯏ꯫" ꯑꯁꯤ ꯍꯥꯏꯗꯨꯅ ꯌꯥꯏꯃꯔꯟ ꯃꯈꯨꯠꯇꯨꯅ ꯁꯟꯙ꯭ꯌꯥꯕꯨ ꯁꯝꯗꯨꯅ ꯄꯨꯁꯤꯜꯂꯛꯏ꯫ ꯑꯗꯨꯒ ꯃꯈꯣꯏꯒꯤ ꯊꯣꯡ ꯃꯅꯥꯛꯇꯨꯗ ꯀꯣꯛ ꯀꯣꯛ ꯊꯤꯜꯂꯤ꯫ "ꯏꯃꯥ! ꯏꯃꯥ! ꯑꯝꯇ ꯊꯣꯡ ꯍꯥꯡꯇꯣꯛꯑꯣ꯫ ꯇꯥꯕ꯭ꯔꯣ ꯏꯃꯥ? ꯑꯝꯇ ꯊꯣꯛꯂꯛꯑꯣ꯫" ꯃꯅꯤ ꯊꯣꯛꯂꯛꯏ꯫ ꯁꯟꯙ꯭ꯌꯥꯅ ꯂꯦꯞꯇꯨꯅ ꯂꯩꯕ ꯎꯕꯗꯨꯗ, "ꯂꯥꯛꯑꯣ, ꯂꯥꯛꯑꯣ꯫" ꯁꯟꯙ꯭ꯌꯥ ꯃꯃꯥꯗ ꯈꯨꯔꯨꯝꯃꯤ꯫ ꯃꯅꯤ ꯃꯃꯧꯕꯨ ꯏꯃꯨꯡꯗ ꯄꯨꯁꯤꯟꯕꯤꯗꯨꯅ ꯋꯥꯔꯤ ꯋꯥꯇꯥꯏ ꯇꯧꯔꯤ꯫ ꯁꯟꯙ꯭ꯌꯥ ꯑꯉꯥꯡ ꯑꯣꯏꯕꯅ ꯀꯩꯁꯨ ꯑꯔꯣꯠꯄ ꯂꯩꯇ ꯃꯅꯦꯝꯗ ꯇꯝꯖꯩ꯫ ꯁꯟꯙ꯭ꯌꯥ ꯌꯥꯏꯃꯔꯟꯒꯤ ꯃꯤꯡ ꯐꯥꯎꯕ ꯈꯪꯖꯕ ꯅꯠꯇꯦ, ꯑꯗꯨꯕꯨ ꯃꯅꯦꯝꯅ ꯍꯪꯂꯛꯂꯤꯕ ꯋꯥꯍꯪꯗꯤ ꯃꯣꯃꯣꯟ ꯇꯧꯅ ꯈꯨꯝꯂꯤ꯫ ꯉꯥꯏꯍꯥꯛ ꯂꯩꯔꯕ ꯃꯇꯨꯡ ꯁꯟꯙ꯭ꯌꯥꯗꯨ ꯃꯃꯥꯅ ꯄꯤꯕ ꯐꯤ ꯐꯅꯦꯛꯇꯨ ꯁꯦꯠꯂꯗꯨꯅ ꯌꯥꯏꯃꯔꯟꯒꯤ ꯅꯥꯛꯇ ꯆꯪꯂꯛꯏ꯫ ꯇꯨꯃꯤꯟꯅ ꯂꯦꯞꯇꯨꯅ ꯌꯥꯏꯃꯔꯟꯗ ꯌꯦꯡꯂꯛꯏ꯫ "ꯁꯟꯙ꯭ꯌꯥ, ꯀꯩꯗꯧꯔꯒꯦ ꯅꯪꯕꯣ? ꯁꯦ, ꯁꯤꯗ ꯐꯝꯃꯣ꯫" ꯁꯟꯙ꯭ꯌꯥ ꯃꯥꯒꯤ ꯃꯌꯨꯝꯗ ꯑꯃꯨꯛ ꯅꯤꯡꯁꯤꯡꯂꯛꯇꯨꯅ ꯃꯄꯤ ꯏꯔꯥ ꯆꯦꯜꯂꯛꯏ꯫ "ꯑꯦ, ꯀꯩꯒꯤ ꯀꯞꯄꯤꯅꯣ? ꯉꯁꯤꯗꯩꯗꯤ ꯌꯨꯝꯁꯤꯒꯤ ꯃꯧ ꯑꯣꯏꯅ ꯅꯪꯅ ꯏꯅꯥꯛꯁꯤꯗ ꯂꯥꯛꯄ ꯅꯨꯃꯤꯠꯁꯤꯗ ꯀꯞꯀꯅꯨꯁꯦ, ꯑꯩ ꯅꯨꯡꯉꯥꯏꯇꯦꯕ꯫" ꯍꯥꯏꯗꯨꯅ ꯁꯟꯙ꯭ꯌꯥꯒꯤ ꯄꯤ ꯑꯗꯨꯕꯨ ꯇꯩꯊꯣꯛꯄꯤ꯫ "ꯄꯥꯕꯗꯣ ꯌꯨ ꯉꯥꯎꯔꯤꯗꯣ ꯃꯊꯟꯇ ꯂꯩꯔꯝꯃꯅꯤꯌꯦ꯫" "ꯑꯉꯥꯎꯕꯤꯁꯤꯗꯤ, ꯑꯗꯨꯏꯕꯨ ꯀꯞꯄ ꯍꯧꯅꯕ꯭ꯔꯣ? ꯊꯦꯡꯉꯦ, ꯀꯞꯂꯅꯨ꯫ ꯑꯉꯥꯡꯅ ꯃꯁꯤꯗꯤꯕ꯫" "ꯄꯥꯕꯗꯣ ꯌꯨ ꯉꯥꯎꯔꯗꯤ ꯁꯨꯡꯇꯨꯝꯁꯨ ꯇꯨꯝꯗꯕꯅꯤ꯫ ꯄꯨꯈ꯭ꯔꯤꯗ ꯇꯥꯁꯤꯟꯕꯁꯨ ꯑꯗꯨꯝ ꯌꯥꯎꯋꯦ, ꯑꯗꯨꯏꯅꯦ꯫" ꯌꯥꯏꯃꯔꯟ ꯈꯪꯅꯣꯛ ꯅꯣꯛꯂꯛꯏ꯫ "ꯇꯥꯔꯣꯏ, ꯇꯥꯔꯣꯏ꯫ ꯉꯁꯥꯏꯅ ꯃꯌꯨꯝ ꯆꯪꯕ ꯀꯤꯗꯅ ꯀꯞꯄꯤ, ꯑꯗꯨꯒ ꯍꯧꯖꯤꯛꯅ ꯏꯀꯨꯕꯣꯛ ꯅꯤꯡꯁꯤꯡꯂꯛꯑꯒ ꯀꯞꯄꯤ꯫ ꯑꯗꯣ ꯑꯩꯗꯤ ꯊꯦꯝꯕ ꯍꯩꯇꯦꯕ ꯃꯤꯅ ꯀꯞꯄꯁꯦ, ꯑꯗꯨꯅ ꯀꯞꯂꯅꯣꯕ ꯁꯦ, ꯇꯣꯛꯑꯣ, ꯅꯨꯡꯉꯥꯏꯇꯦꯕ꯫" "ꯍꯣꯏ, ꯀꯞꯄꯔꯣꯏ꯫ ꯑꯩꯁꯨ ꯉꯁꯥꯏꯗꯩ ꯀꯞꯄꯗ ꯋꯥꯔꯦ, ꯇꯣꯛꯑꯒꯦ꯫" ꯑꯌꯨꯛꯀꯤ ꯃꯇꯝꯅꯤ꯫ ꯁꯟꯙ꯭ꯌꯥ ꯍꯧꯒꯠꯂꯛꯇ꯭ꯔꯤ꯫ ꯃꯅꯤ ꯁꯨꯃꯥꯡ ꯊꯦꯡꯂꯧ ꯋꯥꯏ ꯇꯩꯕ ꯂꯣꯏꯔꯗꯨꯅ ꯏꯃꯨꯡꯗ ꯆꯪꯂꯛꯏ꯫ ꯃꯆꯤꯟꯗ ꯃꯨꯔꯨꯝ ꯃꯨꯔꯨꯝꯁꯨ ꯁꯣꯜꯂꯤ꯫ "ꯏꯁ, ꯌꯥꯝ ꯐꯗꯧꯕ ꯃꯥꯜꯂꯤ ꯉꯔꯥꯡꯗ ꯂꯥꯛꯑꯒ, ꯉꯁꯤꯅ ꯁꯛꯂꯣꯟ ꯑꯃ ꯑꯣꯟꯈ꯭ꯔꯦ꯫ ꯅꯨꯡꯉꯥꯏꯗꯧꯔꯤ ꯏꯃꯨꯡꯁꯦ꯫" ꯁꯟꯙ꯭ꯌꯥ ꯃꯤꯀꯞ ꯈꯪꯊꯣꯛ ꯊꯣꯛꯂꯛꯏ꯫ ꯃꯃꯤꯠꯇꯨ ꯄꯥꯡꯗꯨꯅ ꯊꯣꯡꯅꯥꯎꯗ ꯌꯦꯡꯂꯛꯄꯗ ꯄꯨꯡꯉꯥꯟ ꯉꯥꯟꯗꯨꯅ ꯂꯩꯔꯝꯕꯗꯨ ꯍꯦꯛ ꯎꯏ꯫ ꯁꯟꯙ꯭ꯌꯥ ꯄ꯭ꯔꯞ ꯄ꯭ꯔꯞ ꯆꯦꯟꯊꯣꯛꯂꯛꯇꯨꯅ ꯃꯅꯦꯝ ꯃꯅꯤꯒꯤ ꯅꯥꯛꯇ ꯆꯦꯟꯁꯤꯜꯂꯛꯏ꯫ "ꯏꯃꯥ, ꯏꯃꯥ, ꯁꯥꯎꯅꯨꯀꯣ, ꯑꯩꯗꯤ ꯃꯤꯀꯞ ꯊꯣꯛꯇ꯭ꯔꯤꯅꯦꯕ, ꯃꯪ ꯅꯨꯡꯉꯥꯏꯕ ꯑꯃ ꯃꯪꯂꯤꯉꯩꯗ꯫" ꯃꯅꯤꯅ ꯑꯃꯨꯛ, "ꯇꯟꯖꯥ ꯆꯥꯗꯅ ꯃꯪꯂꯤꯕ ꯃꯪꯗꯣ ꯍꯌꯦꯡꯈꯩꯗꯤ ꯃꯪꯒꯅꯨ꯫ ꯑꯩꯅꯦ, ꯅꯣꯏ ꯌꯨꯝꯗ ꯑꯍꯜ ꯊꯥꯅꯕ ꯃꯤ ꯍꯥꯏꯔꯨꯈꯤꯒꯦ꯫ ꯅꯪꯅꯦ, ꯃꯤ ꯂꯥꯛꯑꯁꯨ ꯅꯤꯡꯊꯤꯅ ꯐꯝꯍꯜꯂꯝꯃꯨ꯫" "ꯍꯣꯏ, ꯏꯃꯥ꯫" ꯃꯅꯤ ꯏꯔꯨ ꯃꯥꯏꯊꯖꯕ ꯂꯣꯏꯔꯗꯨꯅ ꯊꯣꯛꯈ꯭ꯔꯦ꯫ ꯄꯦꯄꯦꯗꯨ ꯄ꯭ꯔꯞ ꯄ꯭ꯔꯞ ꯆꯪꯂꯛꯏ꯫ ꯁꯟꯙ꯭ꯌꯥꯗꯨ ꯎꯕꯗ ꯄꯦꯄꯦꯅ ꯍꯥꯏꯔꯛꯏ, "ꯑꯦ, ꯏꯅꯝꯃ, ꯅꯪꯗꯤ ꯌꯥꯝ ꯐꯖꯩꯅ꯫ ꯑꯌꯥ, ꯁꯝꯒ ꯌꯥꯝ ꯁꯥꯡꯉꯦ꯫" ꯁꯟꯙ꯭ꯌꯥ ꯅꯣꯛꯐꯦꯠ ꯇꯧꯅ, "ꯑꯦ, ꯅꯪ ꯃꯤꯡꯗꯤ ꯀꯩ ꯀꯧꯒꯦ?" "ꯏꯅꯝꯃ, ꯄꯦꯄꯦ ꯀꯧꯋꯦ꯫ ꯑꯗꯣ ꯇꯥ ꯌꯥꯏꯃꯔꯟꯗꯤ ꯍꯧꯒꯠꯇ꯭ꯔꯤꯕꯣ?" "ꯍꯧꯒꯠꯇ꯭ꯔꯤꯕꯅꯦ꯫ ꯃꯥꯗꯤꯅꯦ, ꯃꯣꯏ ꯃꯥꯅ ꯏꯁꯤꯡ ꯍꯩꯖꯤꯟꯗ꯭ꯔꯤ ꯐꯥꯎꯕ ꯁꯨꯡꯍꯧ ꯍꯧꯒꯠꯇꯕꯅꯦ꯫ ꯑꯩꯁꯨꯅꯦ, ꯌꯨꯝꯗꯗꯤ ꯊꯦꯡꯅ ꯊꯦꯡꯅ ꯍꯧꯒꯠꯂꯦ꯫" "ꯑꯌꯥ, ꯃꯥꯟꯅꯔꯦꯅꯦ ꯑꯗꯨꯗꯤ ꯅꯣꯏ ꯑꯅꯤ꯫" ꯑꯁꯨꯝꯅ ꯃꯇꯝ ꯉꯥꯏꯍꯥꯛ ꯂꯩꯁꯤꯟꯈ꯭ꯔꯦ꯫ ꯑꯍꯜ ꯂꯃꯟ ꯊꯥꯗꯨꯅ ꯄꯥꯎ ꯏꯍꯜꯂꯨꯔꯦ꯫ ꯅꯨꯡꯗꯥꯡ ꯋꯥꯏꯔꯝ ꯑꯣꯏꯁꯤꯜꯂꯛꯏ꯫ ꯁꯟꯙ꯭ꯌꯥꯗꯨ ꯊꯤꯟꯅꯕ ꯍꯥꯏꯗꯨꯅ ꯃꯔꯥꯡ ꯃꯔꯥꯡ ꯇꯧꯔꯤ꯫ ꯑꯁꯨꯝꯅ ꯅꯨꯃꯤꯠ ꯈꯔꯅꯤ ꯍꯧꯈ꯭ꯔꯦ꯫ ꯁꯟꯙ꯭ꯌꯥ ꯑꯃꯗꯤ ꯌꯥꯏꯃꯔꯟꯁꯨ ꯂꯨꯍꯣꯡꯂꯦ꯫ ꯁꯟꯙ꯭ꯌꯥ ꯑꯉꯥꯡ ꯑꯣꯏꯕꯅ ꯏꯃꯨꯡꯒꯤ ꯀꯨꯞꯅꯣꯝꯗꯤ ꯐꯖꯅ ꯍꯩꯕ ꯑꯣꯏꯗꯦ꯫ ꯃꯅꯤꯁꯨ ꯃꯃꯧꯒꯨꯝ ꯉꯥꯡꯕ ꯂꯦꯞꯂꯝꯗꯦ꯫ ꯅꯣꯡꯃꯒꯤ ꯅꯨꯃꯤꯠꯅꯤ꯫ ꯁꯟꯙ꯭ꯌꯥ ꯆꯥꯛ ꯊꯣꯡꯕ ꯂꯣꯏꯔꯗꯨꯅ ꯃꯅꯦꯝꯕꯨ ꯀꯧꯔꯛꯂꯝꯃꯤ꯫ "ꯏꯃꯥ, ꯆꯥꯛ ꯂꯣꯏꯔꯦ!" ꯃꯆꯤꯟꯗ ꯃꯔꯨꯝ ꯃꯔꯨꯝ ꯁꯣꯜꯂꯤ꯫ "ꯑꯩꯅ ꯀꯧꯗ꯭ꯔꯤ ꯐꯥꯎꯅꯦ ꯆꯪꯉꯛꯄ ꯌꯥꯗꯕꯩ ꯃꯑꯣꯡꯅꯤ꯫ ꯀꯩꯁꯨ ꯌꯥꯝ ꯑꯍꯜ ꯑꯣꯏꯕꯁꯨ ꯅꯠꯇꯦ, ꯊꯕꯛꯁꯦ ꯌꯥꯎꯕꯤ ꯌꯥꯔꯤꯅꯦꯕ꯫" ꯃꯅꯤ ꯉꯥꯡ ꯉꯥꯡꯗꯅ ꯆꯥꯛꯈꯨꯝꯗ ꯆꯪꯉꯛꯏ꯫ "ꯍꯩ ꯃꯧ, ꯀꯩ ꯊꯣꯡꯉꯤ ꯏꯟꯖꯥꯡꯗꯤ? ꯆꯥꯛꯀ ꯆꯥꯗꯧꯒ ꯇꯜꯂꯤꯗ꯫ ꯆꯥꯛ ꯏꯁꯤꯡ ꯊꯣꯡꯂꯤꯅꯦꯅꯅꯦ, ꯍꯨꯏꯅ ꯐꯥꯎꯕ ꯆꯥꯔꯣꯏꯗꯕ ꯉꯥꯛꯇꯅꯤ꯫" "ꯆꯥꯅꯤꯡꯗ꯭ꯔꯗꯤ ꯊꯣꯛꯈ꯭ꯔꯣ, ꯀꯥꯏꯗꯅꯣꯃ ꯆꯥꯔꯨꯔꯣ꯫ ꯑꯗꯨꯁꯨ ꯏꯃꯥꯗꯤ ꯀꯅꯥꯝ ꯌꯥꯅꯗꯕꯅꯤꯅ ꯆꯔꯥ ꯍꯦꯟꯗꯣꯏꯔꯥ?" ꯃꯅꯤ ꯄ꯭ꯔꯄꯝ ꯆꯦꯟꯁꯤꯜꯂꯛꯇꯨꯅ ꯁꯟꯙ꯭ꯌꯥꯒꯤ ꯆꯥꯛ ꯏꯁꯤꯡꯗꯨ ꯂꯣꯏꯅ ꯍꯦꯛ ꯀꯛꯈꯥꯏꯔꯛꯏ꯫ ꯁꯟꯙ꯭ꯌꯥ ꯅꯣꯛꯐꯦꯠ ꯇꯧꯅ ꯃꯁꯝꯗꯨ ꯐꯦꯠ ꯀꯠꯂꯝꯂꯒ, "ꯐꯔꯦ ꯀꯩꯅꯣ, ꯀꯛꯈꯥꯏꯔꯣ, ꯀꯛꯈꯥꯏꯔꯣ꯫ ꯑꯗꯨꯗꯒꯤꯗꯤ ꯆꯥꯔꯤꯕ ꯃꯌꯥꯝꯁꯦ ꯏꯃꯥꯅ ꯑꯗꯨꯝ ꯂꯣꯏꯁꯤꯜꯂꯣꯔꯣ꯫ ꯑꯩꯗꯤ ꯆꯥꯛꯁꯨ ꯂꯥꯝꯗꯦ꯫" ꯑꯁꯤ ꯍꯥꯏꯗꯨꯅ ꯁꯟꯙ꯭ꯌꯥ ꯃꯄꯥꯟꯗ ꯊꯣꯛꯈꯤ꯫ ꯃꯅꯤ ꯃꯃꯧꯅ ꯄꯥꯎ ꯇꯝꯕ ꯍꯥꯟꯈꯤꯅꯤ ꯃꯇꯥꯒꯨꯝ ꯃꯆꯥꯅꯨꯄꯥꯒꯤ ꯀꯥꯗ ꯄ꯭ꯔꯞ ꯄ꯭ꯔꯞ ꯂꯥꯛꯏ꯫ ꯑꯗꯨꯕꯨ ꯁꯟꯙ꯭ꯌꯥꯅ ꯃꯣꯏ ꯀꯥꯒꯤ ꯊꯣꯡꯗꯨ ꯁꯠ ꯂꯣꯟꯁꯤꯟꯈꯤ, ꯑꯗꯨꯒ ꯃꯥꯏ ꯅꯨꯄꯥꯗ ꯀꯞꯁꯤꯟꯅꯗꯨꯅ ꯄꯥꯎ ꯇꯝꯂꯤ꯫ ꯃꯅꯤ ꯃꯊꯃꯣꯏꯗꯨ ꯄ꯭ꯔꯣꯛ ꯄ꯭ꯔꯣꯛ ꯍꯦꯛ ꯆꯥꯛꯄ ꯃꯈꯩ ꯍꯥꯏꯕꯗꯨ ꯑꯣꯏꯔꯝꯃꯤ꯫ ꯃꯅꯤꯁꯨ ꯃꯄꯥꯟꯗꯒꯤ ꯈꯨꯝꯂꯛꯏ, "ꯍꯩ ꯁꯟꯙ꯭ꯌꯥ, ꯊꯣꯛꯂꯛꯎ ꯂꯥꯎ ꯅꯪ꯫ ꯁꯥ ꯍꯩꯔꯤꯕ ꯃꯌꯥꯝꯁꯦ ꯇꯥꯁꯤꯜꯂꯨ ꯂꯥꯎ꯫ ꯅꯋꯥꯗ ꯄꯥꯎ ꯇꯝꯕꯗꯨꯅꯗꯤꯅꯦ ꯀꯥꯟꯅꯔꯣꯏ, ꯀꯥꯟꯅꯔꯣꯏ꯫ ꯅꯆꯤꯟꯗꯣ ꯊꯥꯡ ꯁꯣꯔꯤꯅ ꯁꯣꯏꯗꯠꯄ ꯁꯣꯏꯔꯣꯏꯍꯦ ꯅꯪ꯫" ꯌꯥꯏꯃꯔꯟ ꯃꯥꯒꯤ ꯅꯨꯄꯤꯒꯤ ꯋꯥꯗꯨꯁꯨ ꯑꯣꯏꯗꯕ ꯀꯌꯥ ꯌꯥꯎꯔꯤ ꯍꯥꯏꯕ ꯈꯪꯉꯤ, ꯑꯗꯨꯒ ꯃꯥꯒꯤ ꯃꯃꯥꯒꯤ ꯃꯑꯣꯡꯁꯨ ꯈꯪꯉꯤ꯫ ꯑꯗꯨꯅ ꯃꯥꯒꯤ ꯅꯨꯄꯤ ꯁꯟꯙ꯭ꯌꯥꯗ ꯍꯥꯏꯔꯛꯏ, ꯏꯃꯥꯁꯦ ꯅꯪ ꯌꯥꯝ ꯅꯨꯡꯁꯤꯗ꯭ꯔꯦ ꯅꯨꯄꯤ꯫ ꯑꯗꯨꯅ ꯏꯃꯥꯁꯦ ꯅꯪ ꯅꯨꯡꯁꯤꯗꯕꯒꯤ ꯉꯁꯤꯗꯤ ꯃꯁꯝꯁꯦ ꯂꯣꯏ ꯐꯣꯏꯗꯣꯔꯦ꯫ ꯑꯩꯅ ꯌꯥꯏ꯫ ꯅꯉꯣꯟꯗꯅꯦ ꯄꯥꯞ ꯆꯦꯟꯕ ꯀꯥꯏꯗꯣ ꯀꯩꯁꯨ ꯂꯩꯔꯔꯣꯏ꯫" ꯑꯁꯤ ꯍꯥꯏꯗꯨꯅ ꯁꯟꯙ꯭ꯌꯥꯒꯤ ꯈꯨꯠꯇꯨ ꯄꯥꯏꯗꯨꯅ ꯃꯄꯥꯟꯗ ꯊꯣꯛꯂꯛꯏ꯫ ꯁꯟꯙ꯭ꯌꯥ ꯃꯅꯤꯗ ꯌꯦꯡꯗꯨꯅ ꯍꯥꯏꯔꯛꯏ, "ꯉꯁꯤꯗꯤ ꯏꯃꯥꯒꯤ ꯆꯤꯝꯕꯥꯜꯗꯣ ꯑꯣꯏꯅ ꯈꯣꯟꯗ ꯍꯥꯞꯂꯒ ꯁꯨꯒꯥꯏꯕ ꯇꯥꯔꯦꯗꯅ꯫" ꯃꯅꯤ ꯃꯃꯧꯒꯤ ꯃꯈꯖꯥꯏꯗ ꯊꯥꯖꯤꯜꯂꯤ꯫ ꯁꯟꯙ꯭ꯌꯥꯒ ꯃꯅꯤꯒꯗꯨ ꯁꯝ ꯐꯣꯏꯅꯗꯨꯅ ꯈꯠꯅꯔꯝꯃꯤ꯫ ꯆꯥꯛꯁꯪꯗ ꯆꯥꯏꯍꯧꯕ ꯃꯌꯥꯝꯗꯨꯒꯤ ꯃꯊꯛꯇ ꯈꯠꯅꯕꯒꯤ ꯄꯣꯠ ꯆꯩ ꯑꯄꯥꯏ ꯑꯄꯥꯏꯕ ꯂꯪꯅꯕꯒꯤꯗꯨꯅ ꯍꯦꯟꯅ ꯆꯥꯏꯍꯟꯈ꯭ꯔꯦ꯫ ꯌꯥꯏꯃꯔꯟꯗꯤ ꯐꯝꯂꯒ ꯅꯨꯡꯉꯥꯏꯅ ꯌꯦꯡꯂꯤ꯫ ꯊꯃꯣꯏꯗꯗꯤ ꯅꯨꯡꯉꯥꯏꯕꯗꯤ ꯅꯠꯇꯦ, ꯑꯗꯨꯕꯨ ꯈꯠꯅꯍꯜꯂꯅꯤ ꯊꯑꯣꯏꯃꯛꯀꯤ ꯃꯇꯥꯒꯨꯝ ꯌꯥꯏꯃꯔꯟ ꯈꯠꯅꯍꯜꯂꯤ꯫ ꯑꯗꯨꯒ ꯂꯥꯎꯅ ꯍꯥꯏꯔꯛꯏ, "ꯁꯟꯙ꯭ꯌꯥ, ꯏꯃꯥꯗꯣ ꯃꯃꯥꯏꯗꯣ ꯄꯣꯞꯄ ꯌꯧꯗ꯭ꯔꯦꯅꯦ, ꯃꯃꯥꯏꯗꯣ ꯊꯤꯟꯖꯜꯂꯨ ꯈꯨꯇꯨꯝꯗꯨꯅ꯫ ꯏꯃꯥ, ꯅꯪꯁꯨ ꯍꯥꯟꯅꯗꯤ ꯄꯥꯕꯗ ꯃꯣꯔꯥꯅꯒ ꯌꯥꯝ ꯊꯣꯝꯗꯥꯏꯅꯦ? ꯁꯦ, ꯁꯦ, ꯃꯣꯔꯥꯁꯦ ꯁꯟꯙ꯭ꯌꯥꯒꯤ ꯃꯃꯥꯏꯁꯤꯗ ꯍꯦꯛꯇ ꯊꯣꯝꯖꯜꯂꯨ꯫ ꯑꯩ ꯌꯦꯡꯒꯦꯀꯣ, ꯈꯠꯅꯔꯣ, ꯈꯠꯅꯔꯣ꯫" ꯑꯁꯨꯝꯅ ꯍꯥꯏꯗꯨꯅ ꯌꯥꯏꯃꯔꯟ ꯑꯃꯨꯛ ꯐꯝꯃꯤ꯫ ꯁꯟꯙ꯭ꯌꯥ ꯃꯁꯝ ꯑꯀꯦꯟꯕꯁꯤꯡꯗꯨ ꯄꯥꯏꯗꯨꯅ, "ꯑꯩꯌꯥ, ꯁꯝꯁꯤꯗꯤ ꯂꯣꯏ ꯐꯣꯏꯈ꯭ꯔꯦ!" ꯃꯅꯤ ꯃꯃꯥꯏ ꯄꯣꯞꯂꯤ ꯄꯣꯞꯂꯤꯕꯗꯨ ꯃꯤꯡꯁꯦꯜꯗ ꯌꯦꯡꯗꯨꯅ, "ꯃꯁꯤꯒꯤ ꯋꯥꯔꯛꯇꯕꯤ ꯃꯧꯁꯦ ꯌꯥꯝ ꯐꯠꯇꯕꯤ ꯃꯧꯅꯤ꯫" ꯑꯁꯤ ꯍꯥꯏꯗꯨꯅ ꯃꯅꯤ ꯃꯥꯒꯤ ꯀꯥꯗ ꯆꯪꯈ꯭ꯔꯦ꯫ ꯁꯟꯙ꯭ꯌꯥꯁꯨ ꯀꯞꯅ ꯀꯞꯅ ꯃꯥꯒꯤ ꯀꯥꯗ ꯆꯪꯈꯤ, ꯑꯗꯨꯒ ꯊꯣꯡ ꯂꯣꯟꯁꯤꯟꯗꯨꯅ ꯂꯩꯈ꯭ꯔꯦ꯫ ꯌꯥꯏꯃꯔꯟꯅ, "ꯏꯃꯥ, ꯁꯟꯙ꯭ꯌꯥ, ꯂꯤꯂꯥ ꯂꯣꯏꯔꯕꯣ? ꯍ, ꯐꯔꯦ, ꯐꯔꯦ, ꯑꯗꯨ ꯑꯣꯏꯗꯤ ꯍꯣꯔꯦꯟ ꯑꯃꯨꯛ ꯋꯥꯕ ꯐꯔꯀꯥꯟꯗ ꯈꯠꯅꯔꯣꯀꯣ꯫" ꯑꯁꯤ ꯍꯥꯏꯗꯨꯅ ꯌꯥꯏꯃꯔꯟ ꯇꯣꯝꯄꯣꯛꯈꯣꯏꯗ ꯆꯠꯇꯨꯅ ꯆꯥꯛ ꯏꯁꯤꯡ ꯆꯥꯗꯨꯅ ꯅꯨꯡꯉꯥꯏꯅ ꯂꯩꯊꯣꯛꯂꯤ꯫ ꯆꯥꯛ ꯂꯥꯝꯃꯛꯄꯗꯩ ꯁꯟꯙ꯭ꯌꯥ ꯃꯥꯒꯤ ꯀꯥꯗ ꯊꯣꯛꯂꯛꯇꯨꯅ ꯆꯥꯏꯔꯤꯕꯁꯤꯡꯗꯨ ꯇꯥꯁꯤꯜꯂꯤ꯫ ꯃꯅꯤꯁꯨ ꯏꯁꯤꯡ ꯈꯔ ꯀꯟꯗꯨꯅ ꯊꯛꯏ꯫ ꯀꯧꯕꯗꯤ ꯀꯧꯅꯗꯦ ꯃꯣꯏ ꯑꯅꯤꯗꯨ꯫ ꯌꯥꯏꯃꯔꯟꯁꯨ ꯇꯣꯝꯄꯣꯛꯀꯤ ꯀꯥꯗ ꯅꯨꯡꯉꯥꯏꯅ ꯇꯨꯝꯊꯣꯛꯇꯨꯅ ꯂꯩ꯫ ꯑꯗꯨꯕꯨ ꯏꯃꯨꯡꯒꯤ ꯅꯨꯡꯉꯥꯏꯇꯕꯁꯤꯡ ꯑꯗꯨꯗꯤ ꯐꯅ ꯅꯛꯅꯔꯕ ꯃꯔꯤ ꯑꯣꯏꯔꯁꯨ ꯃꯤꯉꯣꯟꯗꯗꯤ ꯇꯝꯊꯣꯛꯇꯦ꯫ ꯑꯗꯨꯃꯛ ꯅꯣꯛꯇꯨꯅ ꯂꯩ꯫ ꯁꯣꯝꯗꯁꯨ ꯃꯅꯤ ꯁꯥꯎꯔꯥꯡꯅꯅ ꯂꯩꯀꯥꯏꯗ ꯄꯥꯎ ꯇꯝꯕ ꯆꯠꯀꯦ ꯍꯥꯏꯗꯨꯅ ꯊꯣꯛꯏ꯫ ꯁꯨꯃꯥꯡ ꯃꯇꯣꯟꯗꯨꯗ ꯑꯃꯨꯛ ꯍꯦꯛ ꯅꯥꯟꯊꯨꯔꯨꯏ꯫ ꯇꯟꯖꯥ ꯆꯥꯗꯅ ꯍꯧꯒꯠꯄꯁꯨ ꯍꯦꯛ ꯉꯝꯗ꯭ꯔꯗꯨꯅ ꯁꯟꯙ꯭ꯌꯥꯗ ꯀꯧꯔꯛꯏ꯫ "ꯑꯌꯣꯃ, ꯁꯟꯙ꯭ꯌꯥ, ꯁꯟꯙ꯭ꯌꯥ, ꯇꯥꯕ꯭ꯔꯣ ꯅꯪꯕꯣ? ꯊꯣꯛꯂꯛꯎꯅꯦ ꯅꯪꯕꯣ꯫ ꯑꯩ ꯁꯤꯔꯦ꯫ ꯑꯌꯣ ꯏꯃꯥ, ꯑꯁ, ꯊꯤꯕ꯭ꯔꯥ ꯈꯪꯗꯦ꯫" ꯑꯁꯤ ꯍꯥꯏꯗꯨꯅ ꯃꯅꯤ ꯄꯦꯔꯤ ꯄꯦꯔꯤ ꯀꯧꯔꯛꯏ꯫ ꯁꯟꯙ꯭ꯌꯥꯅ, "ꯏꯃꯥꯁꯦ ꯃꯥꯅ ꯀꯧꯔꯛꯇ꯭ꯔꯤꯈꯩ ꯀꯧꯔꯣꯏꯅ ꯀꯧꯗꯕꯅꯦ꯫ ꯑꯗꯣ ꯃꯥꯅ ꯍꯥꯟꯅ ꯀꯧꯔꯛꯑꯕꯅꯤꯅ ꯑꯩꯁꯨ ꯐꯖꯅ ꯀꯧꯔꯒꯦ" ꯈꯟꯅ ꯍꯔꯥꯎ ꯍꯔꯥꯎ ꯈꯨꯝꯂꯛꯏ꯫ "ꯏꯃꯥ, ꯍꯩꯃꯥ, ꯇꯨꯔꯤꯔꯣ? ꯀꯃꯥꯏ ꯇꯨꯔꯤꯅꯣ? ꯑꯁ, ꯏꯃꯥ, ꯍꯧꯒꯠꯂꯨꯁꯦ꯫ ꯑꯝꯇ ꯆꯤꯡꯈꯠꯁꯤꯁꯦ꯫" ꯑꯁꯤ ꯍꯥꯏꯗꯨꯅ ꯃꯅꯤꯕꯨ ꯍꯧꯒꯠꯄꯤ, ꯑꯗꯨꯒ ꯏꯃꯨꯡꯗ ꯇꯞꯅ ꯇꯞꯅ ꯆꯪꯃꯤꯟꯅꯔꯛꯏ꯫ ꯃꯅꯤ ꯈꯣꯡꯊꯥꯡꯕꯗꯨ ꯉꯝꯗ꯭ꯔꯗꯨꯅ ꯁꯟꯙ꯭ꯌꯥꯗ ꯍꯥꯏꯔꯛꯏ, "ꯕꯦꯝꯃ, ꯑꯩ ꯃꯥꯡꯒꯣꯜꯁꯤꯗ ꯍꯦꯛꯇ ꯐꯝꯂꯒꯦ꯫ ꯑꯩ ꯑꯣꯌꯣ ꯑꯣꯌꯣ, ꯑꯁ, ꯁꯤꯔꯦ, ꯂꯩꯊꯦꯛꯈ꯭ꯔꯕ ꯈꯪꯗꯦ꯫ ꯑꯁ, ꯏꯃꯨꯡꯗꯒꯅꯦ ꯆꯪꯂꯔꯣꯏꯁꯤ, ꯏꯃꯥ ꯌꯥꯝ ꯅꯥꯔꯦ꯫" "ꯍꯣꯏ ꯏꯃꯥ, ꯑꯩ ꯈꯣꯡꯁꯦ ꯄꯥꯏꯕꯤꯔꯛꯎꯔꯥ? ꯄꯥꯏꯕꯤꯔꯛꯀꯦꯁꯦ꯫" ꯑꯁꯤ ꯍꯥꯏꯗꯨꯅ ꯁꯟꯙ꯭ꯌꯥꯅ ꯃꯅꯤꯒꯤ ꯈꯣꯡꯗꯨ ꯆꯨꯝꯊꯣꯛꯄꯤꯔꯤ꯫ ꯃꯅꯤ ꯇꯟꯖꯥ ꯑꯁꯤꯗ ꯈꯪꯂꯛꯏ, "ꯏꯃꯧ ꯅꯠꯇꯅꯅꯦ, ꯑꯩꯒꯤꯅꯦ, ꯏꯃꯨꯡ ꯃꯅꯨꯡ ꯑꯃꯠꯇꯅꯅꯦ ꯑꯩꯒꯤ ꯈꯟꯕꯤꯗꯦ ꯍꯥꯏꯕꯁꯦ꯫ ꯁꯤ ꯍꯦꯛꯇ ꯆꯦꯛꯁꯤꯜꯂꯛꯄ ꯃꯇꯝꯗ ꯀꯅꯥ ꯂꯩꯔꯝꯗ꯭ꯔꯦ꯫ ꯑꯩꯅ ꯍꯧꯒꯠꯄ ꯉꯝꯗ꯭ꯔꯗꯨꯅ ꯂꯩꯔꯤꯉꯩ ꯀꯅꯥ ꯑꯃ ꯆꯤꯡꯈꯠꯄꯤꯔꯝꯗꯦ꯫ ꯎꯅ ꯎꯅ ꯆꯠꯈꯤꯕ ꯉꯥꯛꯇꯅꯤ꯫ ꯑꯗꯨꯕꯨ ꯑꯩꯅ ꯀꯧꯅꯗ꯭ꯔꯦ ꯍꯥꯏꯔꯤꯕ ꯏꯃꯧꯁꯤꯅꯗꯤ ꯑꯩꯕꯨ ꯍꯧꯒꯠꯄꯤꯔꯦ꯫ ꯏꯃꯨꯡ ꯃꯅꯨꯡꯒꯤ ꯐꯠꯇꯕ ꯈꯠꯅ ꯆꯩꯅꯕ ꯈꯨꯗꯤꯡ ꯃꯤꯉꯣꯟꯗ ꯄꯥꯎ ꯇꯝꯕꯁꯤ ꯐꯠꯇꯕꯅꯦ, ꯑꯅꯤ ꯁꯨꯅ ꯂꯩꯔꯝꯗ꯭ꯔꯦ꯫ ꯑꯩꯅ ꯏꯃꯧꯒꯤ ꯐꯠꯇꯕ ꯌꯥꯅꯤꯡꯗꯕ ꯄꯥꯎ ꯑꯃ ꯍꯦꯛ ꯃꯤꯉꯣꯟꯗ ꯇꯝꯕ ꯃꯇꯝꯗ ꯑꯩꯅ ꯍꯦꯟꯅꯅꯦ ꯃꯤꯅ ꯐꯠꯇꯅ ꯎꯕꯁꯤꯁꯨꯅꯦ ꯌꯥꯝꯅ ꯆꯨꯝꯂꯝꯃꯦ꯫ ꯀꯅꯥꯅꯁꯨ ꯎꯁꯤꯠꯄꯤꯗ꯭ꯔꯦ ꯑꯗꯨꯅ꯫ ꯑꯗꯨꯒ ꯑꯩꯒꯤ ꯑꯋꯥꯕ ꯃꯇꯝꯗ ꯃꯇꯦꯡ ꯇꯧꯕꯤꯔꯛꯄꯁꯨ ꯅꯠꯇꯦ ꯃꯈꯣꯏꯅ꯫ ꯅꯨꯡꯁꯤ ꯅꯨꯡꯁꯤꯅ ꯈꯨꯝꯈꯤꯕ ꯄꯥꯎꯈꯨꯝꯁꯤꯡꯗꯣ ꯏꯃꯨꯡ ꯀꯥꯏꯅꯕ ꯑꯣꯏꯔꯝꯂꯦ꯫ ꯏꯃꯥ ꯈꯪꯂꯦ ꯉꯁꯤꯗꯤ꯫ ꯁꯟꯙ꯭ꯌꯥ, ꯉꯁꯤꯗꯩꯗꯤ ꯏꯃꯥꯒ ꯑꯃꯨꯛ ꯍꯟꯅ ꯈꯠꯅꯔꯔꯣꯏꯁꯤꯀꯣ꯫" "ꯍꯣꯏ ꯏꯃꯥ, ꯂꯋꯥꯏꯁꯤꯁꯨ ꯁꯝ ꯑꯃ ꯌꯥꯎꯗ꯭ꯔꯦ꯫ ꯇꯣꯏꯅ ꯈꯠꯅꯔꯗꯤ ꯂꯋꯥꯏ ꯇꯥꯡꯂꯅꯤ, ꯑꯗꯨꯅ ꯈꯠꯅꯔꯔꯣꯏꯁꯦ꯫" ꯇꯥꯂꯛ ꯑꯁꯤꯗ ꯌꯥꯏꯃꯔꯟ ꯑꯃꯗꯤ ꯇꯣꯝꯄꯣꯛ ꯂꯥꯛꯏ꯫ ꯇꯣꯝꯄꯣꯛꯅ, "ꯑꯦ, ꯏꯅꯦ, ꯀꯩꯗꯧꯔꯒꯦ? ꯇꯨꯔꯤꯔꯣ?" "ꯌꯥꯏꯃꯔꯟ, ꯏꯃꯥꯒꯤ ꯃꯈꯣꯡꯁꯦ ꯄꯣꯝꯃꯤꯅꯦ꯫ ꯃꯤꯗꯤ ꯅꯨꯄꯤ ꯈꯟꯕ ꯍꯩꯕꯅꯤꯅ ꯅꯨꯡꯁꯤꯅꯅꯒ ꯂꯩꯔꯝꯃꯤꯁꯤꯗꯤ꯫" ꯌꯥꯏꯃꯔꯟ ꯅꯣꯛꯐꯦꯠ ꯇꯧꯅ, "ꯑꯦ, ꯂꯤꯂꯥ ꯂꯣꯏꯔꯝꯃꯦꯍꯦ, ꯉꯥꯏꯍꯥꯛ ꯀꯣꯏꯔꯨꯔꯤꯉꯩꯁꯤꯗ꯫" ꯑꯁꯤ ꯍꯥꯏꯗꯨꯅ ꯌꯥꯏꯃꯔꯟ ꯃꯈꯥ ꯇꯥꯅ ꯍꯥꯏꯔꯛꯏ, "ꯇꯣꯝꯄꯣꯛ, ꯅꯪꯁꯨ ꯑꯩꯈꯣꯏ ꯏꯃꯨꯡꯒꯤ ꯃꯇꯧ ꯇꯝꯖꯧꯀꯣ꯫"